ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯍꯨꯏꯌꯦꯟ ꯂꯥꯟꯄꯥꯎꯗꯒꯤ ꯂꯧꯈꯠꯆꯔꯒ, ꯁꯦꯛꯃꯥꯏꯒꯤ ꯆꯤꯡ ꯀꯨꯀꯤ ꯃꯤꯂꯤꯇꯦꯟꯠꯁꯤꯡꯅ ꯂꯧꯁꯤꯟꯈ꯭ꯔꯦ꯫ ꯃꯤꯖꯣꯔꯥꯝꯗꯒꯤ ꯃꯤꯇꯩꯁꯤꯡ ꯆꯠꯈ꯭ꯔꯣ ꯍꯥꯏꯔꯛꯂꯦ꯫ ꯃꯅꯤꯄꯨꯔꯒꯤ ꯋꯥꯍꯧꯗꯒꯤ ꯑꯥꯏꯖꯣꯜꯗ BJP ꯑꯃꯁꯨꯡ AAP ꯐꯨꯅꯈ꯭ꯔꯦ꯫ ꯑꯃꯔꯣꯝꯗꯅ 22 AR ꯄꯥꯔꯁꯣꯅꯦꯜꯁꯤꯡ ꯀꯨꯀꯤ ꯃꯤꯂꯤꯇꯦꯟꯠꯁꯤꯡꯅ ꯁꯦꯜ ꯄꯤꯗꯨꯅ ꯊꯕꯛ ꯇꯧꯍꯟꯕ ꯃꯥꯜꯂꯦ, ꯑꯋꯥꯡ ꯂꯩꯀꯤꯟꯊꯥꯕꯤ ꯑꯦꯔꯤꯌꯥ ꯄꯤꯁ ꯀꯃꯤꯇꯤꯒꯤ ꯑꯦꯗꯚꯥꯏꯖꯔ꯫ ꯑꯃꯔꯣꯝꯗꯅ ꯅꯨꯄꯤ ꯑꯅꯤꯗ ꯑꯃꯣꯠꯄ ꯊꯕꯛ, ꯄꯨꯂꯤꯁꯅ ꯐꯥꯕ ꯃꯉꯥ ꯁꯨꯔꯦ, ꯃꯔꯤ ꯀꯁꯇꯗꯤ ꯂꯧꯈ꯭ꯔꯦ, ꯊꯤꯕ ꯂꯥꯛꯂꯝꯕ ꯑꯃꯒꯤ ꯌꯨꯝ ꯃꯩ ꯊꯥꯈ꯭ꯔꯦ꯫ ꯑꯃꯔꯣꯝꯗꯅ ꯃꯤꯇꯩ ꯂꯩꯔꯝꯕ ꯃꯐꯝꯁꯤꯡ ꯂꯝꯍꯥꯡ ꯑꯣꯏꯗꯧꯔꯦ꯫ ꯃꯣꯔꯦꯗ ꯌꯨꯝ ꯑꯍꯨꯝ ꯃꯩ ꯊꯥꯈ꯭ꯔꯦ, ꯇꯣꯔꯕꯨꯡꯗ ꯌꯨꯝ ꯅꯤꯄꯥꯟ ꯊꯨꯒꯥꯏꯔꯒ ꯄꯣꯠꯆꯩꯁꯤꯡ ꯍꯨꯔꯥꯟꯈ꯭ꯔꯦ꯫ ꯑꯃꯔꯣꯝꯗꯅ ꯅꯔꯦꯟꯗ꯭ꯔ ꯃꯣꯗꯤꯒꯤ ꯋꯥꯐꯝ ꯃꯅꯤꯄꯨꯔꯒꯤ ꯊꯧꯗꯣꯛ ꯅꯥꯊꯩꯗꯨꯅ ꯄꯨꯅꯕꯅꯤ, ꯖꯥꯏꯔꯥꯝ ꯔꯃꯦꯁ꯫ ꯑꯃꯔꯣꯝꯗꯅ ꯂꯣꯛ ꯁꯚꯥꯗ ꯑꯣꯄꯣꯖꯤꯁꯟꯅ ꯃꯅꯤꯄꯨꯔꯗ ꯏꯈꯦꯡ ꯇꯥꯔꯤ ꯍꯥꯏꯅ ꯂꯥꯎꯈ꯭ꯔꯦ꯫ ꯃꯅꯤꯄꯨꯔꯒꯤ ꯐꯤꯕꯝ ꯈꯟꯅꯅꯕ ꯇꯛꯁꯤꯜꯂꯛꯄꯗꯒꯤ ꯍꯥꯎꯁ ꯑꯅꯤꯃꯛ ꯑꯃꯨꯛꯀꯁꯨ ꯑꯦꯗꯖꯣꯔꯟ ꯇꯧꯈ꯭ꯔꯦ꯫ ꯑꯃꯔꯣꯝꯗꯅ BJPꯅ ꯕꯦꯇꯤ ꯕꯆꯥꯎ ꯍꯥꯏꯔꯤꯕꯁꯤ ꯍꯧꯖꯤꯛꯇꯤ ꯑꯩꯈꯣꯏꯒꯤ ꯏꯆꯥꯅꯨꯄꯤꯁꯤꯡ ꯃꯩ ꯊꯥꯔꯣ, ꯕꯦꯇꯤ ꯖꯂꯥꯎ ꯑꯣꯟꯊꯣꯔꯛꯂꯦ, ꯃꯃꯇꯥ ꯕꯦꯅꯔꯖꯤ꯫ ꯁꯦꯛꯃꯥꯏꯒꯤ ꯆꯤꯡ ꯀꯨꯀꯤ ꯃꯤꯂꯤꯇꯦꯟꯠꯁꯤꯡꯅ ꯂꯧꯁꯤꯟꯈ꯭ꯔꯦ꯫ ꯃꯤꯖꯣꯔꯥꯝꯗꯒꯤ ꯃꯤꯇꯩꯁꯤꯡ ꯆꯠꯈ꯭ꯔꯣ ꯍꯥꯏꯔꯛꯂꯦ꯫ ꯃꯅꯤꯄꯨꯔꯗꯒꯤ ꯃꯈꯣꯏꯅ ꯂꯩꯔꯛꯈꯤꯕ ꯃꯐꯝꯁꯤꯡꯕꯨ ꯐꯥꯛꯇꯣꯛꯂꯒ ꯇꯣꯉꯥꯟꯕ ꯑꯦꯗꯃꯤꯅꯤꯁꯇ꯭ꯔꯦꯁꯟ ꯄꯤꯒꯗꯕꯅꯤ ꯇꯥꯜꯂꯛꯂꯤꯕ ꯀꯨꯀꯤ ꯃꯤꯂꯤꯇꯦꯟꯠꯁꯤꯡꯅ ꯃꯦꯖꯣꯔꯤꯇꯤ ꯌꯦꯜꯍꯧꯃꯤ ꯐꯨꯔꯨꯞꯇ ꯂꯦꯞꯇꯅ ꯈꯨꯠ ꯊꯥꯔꯛꯄꯒꯤ ꯃꯈꯥ ꯇꯥꯅ ꯉꯁꯤ ꯑꯌꯨꯛ ꯄꯨꯡ 9 ꯂꯣꯝ ꯇꯥꯔꯛꯄꯗ ꯑꯋꯥꯡ ꯁꯦꯛꯃꯥꯏꯒ ꯀꯥꯡꯄꯣꯛꯄꯤ ꯗꯤꯁꯇ꯭ꯔꯤꯛꯀ ꯇꯥꯏꯅꯕꯗ ꯂꯩꯔꯤꯕ ꯅꯣꯡꯊꯣꯟꯕꯠ ꯃꯃꯥꯡꯒꯤ ꯅꯣꯡꯄꯣꯛ ꯅꯤꯡꯊꯧ ꯆꯤꯡꯌꯥꯡ ꯄꯔꯦꯡꯒꯤ ꯃꯐꯝ ꯑꯃꯗ ꯀꯨꯀꯤ ꯃꯤꯂꯤꯇꯦꯟꯠꯁꯤꯡꯒ ꯆꯤꯡꯁꯥꯡ ꯄꯔꯦꯡ ꯑꯁꯤꯒꯤ ꯃꯈꯣꯡꯗ ꯇꯥꯔꯤꯕ ꯃꯤꯇꯩ ꯈꯨꯜꯁꯤꯡ ꯉꯥꯛꯂꯛꯂꯤꯕ ꯈꯨꯟꯖꯥꯁꯤꯡꯒꯒꯤ ꯃꯔꯛꯇ ꯅꯣꯡꯃꯩ ꯀꯥꯞꯅꯈ꯭ꯔꯦ꯫ ꯅꯥꯀꯜ ꯑꯅꯤꯅ ꯈꯨꯠ ꯊꯣꯛꯅꯔꯛꯄꯗꯒꯤ ꯑꯁꯥꯝ ꯔꯥꯏꯐꯜꯁꯀꯤ ꯀꯥꯡꯕꯨ ꯑꯃ ꯈꯨꯠ ꯊꯣꯛꯅꯐꯝ ꯔꯣꯝꯗ ꯆꯪꯁꯤꯟꯅꯅꯕ ꯍꯣꯠꯅꯔꯛꯄꯗ ꯃꯁꯤꯡ ꯌꯥꯝꯂꯕ ꯁꯦꯛꯃꯥꯏꯒꯤ ꯅꯨꯄꯤꯁꯤꯡꯅ ꯂꯝꯕꯤꯗ ꯊꯠꯇꯨꯅ ꯊꯝꯈꯤ꯫ ꯑꯁꯥꯝ ꯔꯥꯏꯐꯜꯁꯤꯡ ꯑꯗꯨꯅ ꯃꯈꯣꯏ ꯀꯪꯂꯥꯇꯣꯡꯕꯤ ꯇꯝꯅ ꯆꯠꯀꯗꯕꯅꯤ ꯍꯥꯏꯈꯤ꯫ ꯑꯗꯨꯝ ꯑꯣꯏꯅꯃꯛ ꯅꯨꯄꯤꯁꯤꯡꯅ ꯊꯤꯡꯗꯨꯅ ꯊꯝꯈꯤ꯫ ꯇꯨꯡꯗ ꯑꯁꯥꯝ ꯔꯥꯏꯐꯜꯁꯤꯡ ꯑꯗꯨꯅ NH2 ꯄꯔꯤꯡꯗ ꯆꯠꯀꯦ ꯊꯧꯔꯥꯡꯂꯛꯄꯗ ꯊꯤꯡꯂꯛꯄꯗꯒꯤ ꯁꯦꯛꯃꯥꯏꯒꯤ ꯑꯣꯏꯜ ꯄꯝ ꯂꯣꯝꯗ ꯐꯥꯎꯗꯨꯅ ꯑꯃꯨꯛ ꯆꯠꯅꯅꯕ ꯍꯣꯠꯅꯔꯛꯄꯗ ꯁꯦꯛꯃꯥꯏꯒꯤ ꯅꯨꯄꯤꯁꯤꯡꯅ ꯑꯃꯨꯛꯀꯁꯨ ꯊꯤꯡꯗꯨꯅ ꯆꯠꯍꯟꯈꯤꯗꯦ꯫ ꯊꯧꯗꯣꯛ ꯑꯁꯤ ꯊꯣꯛꯂꯕ ꯃꯇꯨꯡ ꯏꯀꯥꯟ ꯀꯥꯟꯅꯗꯅ ꯅꯥꯀꯜ ꯑꯅꯤꯒꯤ ꯃꯔꯛꯇ ꯈꯨꯠ ꯊꯣꯛꯅꯈꯤꯕ ꯅꯣꯡꯊꯣꯟꯕꯠ ꯃꯃꯥꯡꯒꯤ ꯅꯣꯡꯄꯣꯛ ꯅꯤꯡꯊꯧ ꯆꯤꯡꯌꯥꯡꯒꯤ ꯁꯔꯨꯛꯇ ꯑꯇꯣꯞꯄ ꯑꯁꯥꯝ ꯔꯥꯏꯐꯜꯁꯀꯤ ꯄꯥꯔꯁꯣꯅꯦꯜꯁꯤꯡ ꯀꯥꯈꯠꯂꯛꯄ ꯎꯅꯈꯤ꯫ ꯁꯦꯛꯃꯥꯏꯒꯤ ꯈꯨꯟꯖꯥꯁꯤꯡꯅ ꯍꯥꯏꯕꯗ ꯃꯐꯝ ꯑꯗꯨ ꯌꯧꯁꯤꯜꯂꯛꯈꯤꯕ ꯑꯁꯥꯝ ꯔꯥꯏꯐꯜꯁꯤꯡ ꯑꯗꯨ ꯆꯤꯡꯌꯥꯡ ꯑꯁꯤꯒꯤ ꯄꯔꯤꯡꯗ ꯂꯩꯔꯤꯕ ꯐꯥꯏꯂꯟ ꯀꯨꯀꯤ ꯈꯨꯜꯂꯣꯝꯗꯒꯤ ꯀꯥꯈꯠꯂꯛꯄ ꯑꯣꯏꯒꯅꯤ ꯍꯥꯏꯈꯤ꯫ ꯃꯈꯣꯏꯅ ꯆꯤꯡꯌꯥꯡ ꯌꯧꯁꯤꯜꯂꯛꯄꯒ ꯀꯨꯀꯤ ꯃꯤꯂꯤꯇꯦꯟꯠꯁꯤꯡꯒ ꯑꯣꯟꯁꯤꯟꯗꯨꯅ ꯈꯨꯠ ꯊꯣꯛꯅꯔꯝꯕ ꯈꯨꯜ ꯉꯥꯛꯂꯤꯕ ꯈꯨꯟꯖꯥꯁꯤꯡ ꯇꯝꯅ ꯕꯣꯝ ꯀꯌꯥ ꯃꯊꯪ ꯃꯊꯪ ꯀꯥꯞꯁꯤꯜꯂꯛꯇꯨꯅ ꯇꯟꯈꯥꯏꯔꯛꯈꯤ꯫ ꯑꯁꯥꯝ ꯔꯥꯏꯐꯜꯁꯀꯤ ꯃꯥꯏꯀꯩꯗꯒꯤ ꯍꯦꯂꯤꯀꯣꯞꯇꯔ ꯐꯥꯎꯕ ꯁꯤꯖꯤꯟꯅꯗꯨꯅ ꯅꯣꯡꯄꯣꯛ ꯅꯤꯡꯊꯧ ꯆꯤꯡꯌꯥꯡꯒꯤ ꯑꯀꯣꯏꯕꯗ ꯅꯦꯝꯅ ꯄꯥꯏꯁꯤꯟꯗꯨꯅ ꯈꯨꯜ ꯉꯥꯛꯂꯤꯕ ꯈꯨꯟꯖꯥꯁꯤꯡ ꯀꯣꯏꯇꯥꯟ ꯇꯥꯟꯅꯔꯛꯈꯤ꯫ ꯑꯗꯨꯝ ꯑꯣꯏꯅꯃꯛ, ꯑꯁꯥꯝ ꯔꯥꯏꯐꯜꯁꯅ ꯕꯣꯝꯁꯤꯡ ꯀꯥꯞꯁꯤꯜꯂꯛꯂꯕꯁꯨ ꯈꯨꯟꯖꯥꯁꯤꯡꯒꯤ ꯃꯥꯏꯀꯩꯗꯒꯤꯗꯤ ꯈꯨꯠ ꯍꯟꯕꯒꯤ ꯃꯍꯨꯠꯇ ꯃꯈꯣꯏꯅ ꯄꯣꯖꯤꯁꯟ ꯂꯧꯔꯝꯕ ꯈꯨꯜ ꯉꯥꯛꯄꯒꯤ ꯕꯪꯀꯔꯁꯤꯡ ꯊꯥꯗꯣꯛꯅꯔꯛꯇꯨꯅ ꯃꯥꯏꯀꯩ ꯐꯪꯅ ꯆꯦꯟꯊꯣꯛꯅꯔꯛꯈꯤ꯫ ꯑꯁꯣꯛ ꯑꯄꯟꯗꯤ ꯑꯃꯠꯇ ꯌꯥꯎꯈꯤꯗꯦ ꯍꯥꯏꯔꯤ꯫ ꯑꯗꯨꯕꯨ ꯈꯨꯠ ꯊꯣꯛꯅꯈꯤꯕ ꯆꯤꯡꯌꯥꯡꯒꯤ ꯑꯉꯝꯕ ꯁꯔꯨꯛꯇ ꯀꯨꯀꯤ ꯃꯤꯂꯤꯇꯦꯟꯠꯁꯤꯡꯅ ꯃꯈꯣꯏꯒꯤ ꯕꯪꯀꯔꯁꯤꯡ ꯁꯥꯖꯤꯟꯗꯨꯅ ꯂꯨꯝꯂꯒ ꯈꯨꯠ ꯊꯣꯛꯅꯈꯤꯕ ꯃꯐꯝ ꯑꯗꯨ ꯑꯁꯥꯝ ꯔꯥꯏꯐꯜꯁꯤꯡꯅ ꯐꯥꯎꯗꯨꯅ ꯆꯪꯁꯤꯜꯂꯛꯈꯤꯕꯒꯤ ꯈꯨꯗꯣꯡꯆꯥꯕ ꯂꯧꯔꯒ ꯀꯨꯀꯤ ꯃꯤꯂꯤꯇꯦꯟꯠꯁꯤꯡꯅ ꯅꯣꯡꯄꯣꯛ ꯅꯤꯡꯊꯧ ꯆꯤꯡꯒꯤ ꯆꯤꯡꯌꯥꯡ ꯑꯄꯨꯝꯕ ꯄꯥꯏꯁꯤꯟꯈ꯭ꯔꯦ ꯍꯥꯏꯔꯤ꯫ ꯑꯗꯨꯒ ARꯒꯤ ꯃꯥꯏꯀꯩꯗꯒꯤꯅ ꯆꯤꯡꯈꯣꯡꯒꯤ ꯃꯐꯝ ꯈꯔꯗ ꯈꯨꯜ ꯉꯥꯛꯆꯅꯕꯒꯤꯗꯃꯛ ꯁꯥꯒꯠꯈꯤꯕ ꯃꯤꯇꯩ ꯚꯣꯂꯟꯇꯤꯌꯔꯁꯤꯡꯒꯤ ꯕꯪꯀꯔ ꯈꯔ ꯊꯨꯒꯥꯏꯈ꯭ꯔꯦ ꯍꯥꯏꯔꯤ꯫ ꯄꯟꯕ ꯌꯥꯕꯗꯤ, ꯅꯣꯡꯊꯣꯟꯕ ꯃꯃꯥꯡꯗ ꯂꯩꯔꯤꯕ ꯅꯣꯡꯄꯣꯛ ꯅꯤꯡꯊꯧ ꯆꯤꯡ ꯑꯁꯤꯒꯤ ꯃꯈꯣꯡꯗ ꯑꯋꯥꯡ ꯂꯩꯀꯤꯟꯊꯥꯕꯤ, ꯁꯥꯟꯇꯤꯄꯨꯔ ꯑꯃꯁꯨꯡ ꯇꯤꯡꯒ꯭ꯔꯤꯡꯅꯆꯤꯡꯕ ꯃꯤꯇꯩ ꯈꯨꯜꯁꯤꯡ ꯂꯩꯔꯤꯕꯅꯤ꯫ ꯑꯃꯔꯣꯝꯗ, ꯃꯅꯤꯄꯨꯔꯒ ꯌꯨꯝꯊꯪꯅꯅ ꯂꯩꯔꯤꯕ ꯃꯤꯖꯣꯔꯥꯝꯗ ꯆꯍꯤ ꯀꯌꯥꯒꯤ ꯃꯃꯥꯡꯗꯒꯤ ꯈꯨꯟꯗꯥꯔꯛꯂꯤꯕ ꯆꯥꯎꯔꯥꯛꯅ ꯃꯤꯇꯩ 4000 ꯔꯣꯝ ꯃꯤꯖꯣ ꯁ꯭ꯇꯨꯗꯦꯟꯠ ꯌꯨꯅꯤꯌꯟꯁ ꯌꯥꯎꯅ ꯇꯣꯉꯥꯟ ꯇꯣꯉꯥꯟꯕ ꯂꯨꯞ ꯀꯌꯥꯅ ꯃꯤꯖꯣꯔꯥꯝ ꯊꯥꯗꯣꯛꯇꯨꯅ ꯆꯠꯈꯤꯅꯕ ꯍꯥꯏꯔꯛꯄꯗꯒꯤ ꯀꯔꯤ ꯊꯣꯛꯂꯒꯗꯒꯦ ꯍꯥꯏꯗꯨꯅ ꯑꯀꯤ ꯑꯈꯪ ꯄꯣꯛꯅꯔꯦ ꯍꯥꯏꯔꯤ꯫ ꯊꯧꯗꯣꯛ ꯑꯁꯤꯒꯤ ꯃꯇꯥꯡꯗ ꯃꯤꯖꯣꯔꯥꯝꯗꯒꯤ ꯐꯪꯕ ꯄꯥꯎꯒꯤ ꯃꯇꯨꯡ ꯏꯟꯅ, ꯅꯨꯃꯤꯠ ꯅꯤꯅꯤꯒꯤ ꯃꯃꯥꯡꯗ ꯃꯅꯤꯄꯨꯔꯗ ꯅꯨꯄꯤ ꯑꯅꯤꯗ ꯑꯃꯣꯠꯄ ꯊꯕꯛꯁꯤꯡ ꯆꯠꯊꯈꯤ ꯍꯥꯏꯕꯒꯤ ꯚꯤꯗꯤꯑꯣ ꯑꯃ ꯚꯥꯏꯔꯦꯜ ꯑꯣꯏꯔꯛꯄꯗꯒꯤ ꯍꯥꯟꯅꯗꯒꯤ ꯍꯧꯅ ꯃꯤꯖꯣꯔꯥꯝꯗ ꯂꯩꯔꯛꯈꯤꯕ ꯃꯤꯇꯩꯁꯤꯡꯗ ꯑꯀꯤ ꯑꯈꯪ ꯄꯤꯕ ꯍꯧꯔꯛꯈꯤꯕ ꯑꯗꯨ ꯈꯪꯀꯟ ꯀꯟꯁꯤꯜꯂꯛꯇꯨꯅ ꯃꯤꯖꯣꯔꯥꯝ ꯊꯥꯗꯣꯛꯇꯨꯅ ꯆꯠꯈꯤꯅꯕ ꯋꯥꯐꯝ ꯐꯣꯡꯗꯣꯛꯅꯔꯛꯄꯅꯤ ꯍꯥꯏꯔꯤ꯫ ꯄꯥꯎꯁꯤꯅ ꯍꯥꯏ, ꯃꯦ 3ꯗꯒꯤ ꯍꯧꯗꯨꯅ ꯊꯣꯛꯂꯛꯂꯤꯕ ꯃꯅꯤꯄꯨꯔꯒꯤ ꯐꯨꯔꯨꯞ ꯃꯁꯦꯜꯒꯤ ꯂꯥꯟꯅ ꯃꯤꯖꯣꯔꯥꯝꯗ ꯂꯩꯕ ꯃꯩꯇꯩꯁꯤꯡꯗ ꯊꯣꯏꯅ ꯑꯀꯥꯏꯕ ꯄꯤꯔꯛꯈꯤꯕ ꯂꯩꯈꯤꯗ꯭ꯔꯤ꯫ ꯂꯣꯏꯅꯅ ꯃꯤꯖꯣꯔꯥꯝꯗ ꯂꯩꯔꯤꯕ ꯃꯤꯇꯩꯁꯤꯡꯒ ꯃꯤꯖꯣꯔꯥꯝ ꯒꯣꯚꯔꯟꯃꯦꯟꯠꯀꯤ ꯃꯔꯨꯑꯣꯏꯕ ꯑꯣꯐꯤꯁꯤꯌꯦꯜꯁꯤꯡꯒꯤ ꯃꯔꯛꯇ ꯍꯤꯔꯝ ꯑꯁꯤꯒꯤ ꯃꯇꯥꯡꯗ ꯋꯥꯔꯤ ꯁꯥꯟꯅꯈꯤꯕꯗꯁꯨ ꯃꯤꯖꯣꯔꯥꯝꯗ ꯂꯩꯕ ꯃꯤꯇꯩꯁꯤꯡ ꯀꯔꯤꯃꯠꯇ ꯁꯣꯛꯍꯜꯂꯣꯏ, ꯆꯞ ꯆꯥꯕ ꯄ꯭ꯔꯣꯇꯦꯛꯁꯟ ꯄꯤꯗꯨꯅ ꯊꯝꯒꯅꯤ ꯍꯥꯏꯕꯅꯆꯤꯡꯕ ꯋꯥꯐꯝ ꯀꯌꯥ ꯐꯣꯡꯗꯣꯛꯇꯨꯅ ꯊꯥꯖꯕ ꯄꯤꯕꯗꯒꯤ ꯃꯤꯇꯩꯁꯤꯡꯁꯨ ꯑꯗꯨꯃꯛ ꯂꯦꯡꯗꯅ ꯂꯩꯔꯛꯈꯤꯕꯅꯤ ꯍꯥꯏꯔꯤ꯫ ꯑꯗꯨꯕꯨ ꯏꯈꯪ ꯈꯪꯍꯧꯗꯅ ꯃꯤꯖꯣ ꯁ꯭ꯇꯨꯗꯦꯟꯠꯁ ꯌꯨꯅꯤꯌꯟꯁ MSUꯒꯤ ꯄ꯭ꯔꯁꯤꯗꯦꯟꯠꯅ ꯅꯥꯀꯣꯏꯅꯅ ꯃꯤꯖꯣꯔꯥꯝꯗꯒꯤ ꯃꯤꯇꯩꯁꯤꯡ ꯍꯟꯈꯤꯕꯅ ꯐꯔꯒꯅꯤ ꯍꯥꯏꯕ ꯋꯥꯐꯝ ꯐꯣꯡꯗꯣꯔꯛꯈꯤꯕꯅꯤ꯫ ꯃꯍꯥꯛꯀꯤ ꯋꯥꯐꯝ ꯑꯁꯤꯕꯨ ꯃꯤꯖꯣꯔꯥꯝꯒꯤ ꯖꯣꯔꯣꯅꯁꯨ ꯁꯧꯒꯠꯂꯗꯨꯅ ꯁ꯭ꯇꯦꯠ ꯑꯗꯨꯗ ꯂꯩꯕ ꯃꯤꯇꯩꯁꯤꯡ ꯃꯌꯨꯝ ꯃꯌꯨꯝꯗꯒꯤ ꯃꯄꯥꯟ ꯊꯣꯛꯀꯅꯨ ꯍꯥꯏꯕꯅꯆꯤꯡꯕ ꯑꯀꯟꯕ ꯋꯥꯐꯝꯁꯤꯡ ꯑꯃꯨꯛꯀꯁꯨ ꯐꯣꯡꯗꯣꯔꯛꯄꯗꯒꯤ ꯃꯐꯝ ꯑꯗꯨꯗ ꯂꯩꯔꯛꯂꯤꯕ ꯃꯤꯇꯩꯁꯤꯡ ꯃꯤꯄꯥꯏꯕ ꯄꯣꯛꯅꯔꯛꯄꯅꯤ ꯍꯥꯏꯔꯤ꯫ ꯆꯩꯔꯛꯁꯤꯗ ꯃꯤꯖꯣꯔꯥꯝꯕꯨ ꯃꯅꯤꯡ ꯇꯝꯕ ꯁ꯭ꯇꯦꯠ ꯑꯃ ꯑꯣꯏꯍꯟꯒꯅꯤ ꯍꯥꯏꯗꯨꯅ ꯂꯥꯟꯊꯦꯡꯅꯈꯤꯕ ꯃꯤꯖꯣ ꯅꯦꯁꯅꯦꯜ ꯐ꯭ꯔꯟꯠ, MNFꯀꯤ Peace Accord, MNF Returnees Association, PAMRAꯒꯤ general headquarter ꯑꯥꯏꯖꯣꯜꯒꯤ secretary general ꯁꯤ ꯂꯟꯊꯤꯟꯂꯣꯕꯥꯅ ꯈꯨꯌꯦꯛ ꯄꯤꯗꯨꯅ ꯉꯁꯤ ꯊꯣꯔꯛꯈꯤꯕ ꯃꯤꯖꯣ ꯂꯣꯜꯗ ꯏꯕ ꯆꯦꯔꯣꯜ ꯑꯃꯗ ꯃꯤꯇꯩꯁꯤꯡ ꯍꯟꯈꯤꯅꯕ ꯑꯀꯟꯕ ꯋꯥꯐꯝꯁꯤꯡ ꯐꯣꯡꯗꯣꯛꯇꯨꯅ ꯈꯪꯍꯜꯂꯛꯈꯤꯕꯅꯤ ꯍꯥꯏꯔꯤ꯫ ꯋꯥꯐꯝ ꯑꯁꯤꯗꯒꯤ ꯍꯧꯖꯤꯛ ꯃꯤꯖꯣꯔꯥꯝꯗ ꯂꯩꯔꯤꯕ ꯃꯤꯇꯩꯁꯤꯡ ꯃꯐꯝ ꯑꯗꯨ ꯊꯥꯗꯣꯛꯇꯨꯅ ꯆꯠꯍꯧꯗ꯭ꯔꯕꯗꯤ ꯍꯤꯡꯒꯗ꯭ꯔꯥ ꯅꯠꯇ꯭ꯔꯒꯅ ꯁꯤꯒꯗ꯭ꯔꯥ ꯍꯥꯏꯕ ꯈꯪꯕ ꯉꯝꯗ꯭ꯔꯦ ꯍꯥꯏꯔꯤ꯫ ꯄꯟꯕ ꯌꯥꯕꯗꯤ, ꯃꯅꯤꯄꯨꯔꯗ ꯀꯥꯡꯂꯨꯞ ꯃꯁꯦꯜꯒꯤ ꯂꯥꯟ ꯍꯧꯔꯛꯈꯤꯕꯗꯒꯤ ꯃꯤꯖꯣꯔꯥꯝꯗ ꯂꯩꯔꯛꯂꯤꯕ ꯃꯤꯇꯩꯁꯤꯡꯗ ꯃꯤꯖꯣꯔꯥꯝ ꯂꯩꯉꯥꯛꯅ ꯅꯈꯣꯏ ꯏꯪꯅ ꯆꯤꯛꯅ ꯂꯩꯕ ꯉꯝꯅꯕ ꯃꯅꯤꯄꯨꯔ ꯒꯣꯚꯔꯟꯃꯦꯟꯠꯇ ꯃꯅꯤꯄꯨꯔꯗ ꯊꯣꯛꯂꯤꯕ ꯏꯔꯥꯡ ꯑꯁꯤ ꯃꯈꯥ ꯇꯥꯅ ꯊꯣꯛꯇꯅꯕ ꯇꯛꯁꯤꯜꯂꯨ ꯍꯥꯏꯕ ꯋꯥꯐꯝꯁꯤꯡ ꯐꯣꯡꯗꯣꯔꯛꯈꯤꯕ ꯂꯩꯈ꯭ꯔꯕꯅꯤ ꯍꯥꯏꯔꯤ꯫ ꯂꯣꯏꯅꯅ ꯃꯅꯤꯄꯨꯔꯒꯤ ꯂꯥꯟꯅ ꯃꯔꯝ ꯑꯣꯏꯔꯗꯨꯅ ꯍꯧꯖꯤꯛ ꯃꯤꯖꯣꯔꯥꯝꯗ ꯆꯦꯜꯂꯛꯄ ꯀꯨꯀꯤ-ꯖꯧ 12,000 ꯔꯣꯝ ꯃꯤꯖꯣꯔꯥꯝꯗ ꯆꯪꯖꯐꯝ ꯂꯧꯗꯨꯅ ꯂꯩꯔꯛꯂꯤꯕꯅꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯑꯃꯔꯣꯝꯗꯅ ꯃꯅꯤꯄꯨꯔꯒꯤ ꯋꯥꯍꯧꯗꯒꯤ ꯑꯥꯏꯖꯣꯜꯗ BJP ꯑꯃꯁꯨꯡ AAP ꯐꯨꯅꯈ꯭ꯔꯦ꯫ ꯃꯅꯤꯄꯨꯔꯗ ꯍꯧꯖꯤꯛ ꯆꯠꯊꯔꯛꯂꯤꯕ ꯂꯥꯟ ꯑꯁꯤꯒꯤ ꯇꯦꯛꯆꯥꯛ BJPꯅ ꯄꯨꯒꯗꯕꯅꯤ ꯍꯥꯏꯗꯨꯅ ꯑꯥꯏꯖꯣꯜꯗ ꯂꯩꯕ ꯄꯥꯔꯇꯤ ꯑꯁꯤꯒꯤ ꯑꯣꯐꯤꯁ ꯃꯃꯥꯡꯗ AAPꯒꯤ ꯋꯥꯀꯔꯁꯤꯡ ꯂꯥꯛꯇꯨꯅ ꯄ꯭ꯔꯣꯇꯦꯁ ꯇꯧꯔꯕꯗꯒꯤ BJPꯒꯤ ꯃꯔꯛꯇ ꯈꯨꯠ ꯌꯥꯎꯅ ꯐꯨꯅꯈ꯭ꯔꯦ꯫ ꯑꯍꯥꯟꯕꯗ AAPꯒꯤ ꯋꯥꯀꯔꯁꯤꯡ ꯊꯣꯝꯖꯤꯜꯂꯛꯇꯨꯅ BJPꯗ ꯃꯔꯥꯜ ꯁꯤꯗꯨꯅ ꯄ꯭ꯔꯣꯇꯦꯁ ꯆꯠꯊꯕ ꯍꯧꯔꯛꯄꯗ ꯅꯥꯀꯜ ꯑꯅꯤꯒꯤ ꯃꯔꯛꯇ ꯆꯤꯟꯗꯥ ꯄꯥꯎꯗꯥꯅꯗꯨꯅ ꯑꯋꯥꯏ ꯑꯈꯨꯝ ꯇꯧꯅꯈꯤ꯫ ꯑꯗꯨꯝ ꯑꯣꯏꯅꯃꯛ ꯐꯤꯕꯝ ꯑꯗꯨ ꯀꯟꯁꯤꯜꯂꯛꯇꯨꯅ ꯑꯃꯒ ꯑꯃꯒ ꯏꯟꯊꯣꯛ ꯏꯟꯁꯤꯟ ꯇꯧꯅꯔꯛꯄꯗꯒꯤ ꯈꯨꯠ ꯊꯣꯛꯅ ꯐꯨꯅꯔꯛꯇꯨꯅ ꯑꯁꯣꯛ ꯑꯄꯟ ꯌꯥꯎꯅꯈꯤꯕꯅꯤ꯫ ꯑꯗꯨꯝ ꯑꯣꯏꯅꯃꯛ ꯄꯟꯊꯗꯅ ꯄꯨꯂꯤꯁ ꯆꯪꯁꯤꯜꯂꯛꯇꯨꯅ ꯄꯥꯔꯇꯤ ꯑꯅꯤꯃꯛꯀꯤ ꯋꯥꯀꯔꯁꯤꯡ ꯀꯟꯇ꯭ꯔꯣꯜ ꯇꯧꯈꯤ꯫ ꯉꯁꯤꯒꯤ ꯊꯧꯗꯣꯛ ꯑꯗꯨꯒꯤ ꯃꯇꯥꯡꯗ AAPꯒꯤ ꯃꯤꯖꯣꯔꯥꯝꯅ ꯐꯣꯡꯗꯣꯛꯈꯤꯕꯗꯤ, ꯃꯈꯣꯏꯒꯤ ꯋꯥꯀꯔꯁꯤꯡꯅ ꯄ꯭ꯔꯣꯇꯦꯁ ꯇꯧꯅꯕ ꯍꯣꯠꯅꯔꯛꯄꯗ BJPꯒꯤ ꯃꯥꯏꯀꯩꯗꯒꯤ ꯚꯥꯏꯑꯣꯂꯦꯟꯁꯀꯤ ꯊꯕꯛ ꯍꯧꯔꯛꯈꯤꯕꯅꯤ ꯍꯥꯏꯈꯤ꯫ ꯑꯗꯨꯝ ꯑꯣꯏꯅꯃꯛ ꯃꯤꯖꯣꯔꯥꯝ BJP president ꯚꯟꯂꯥꯜꯃꯨꯋꯥꯀꯥꯅꯗꯤ AAPꯒꯤ ꯋꯥꯔꯀꯔꯁꯤꯡꯅ ꯃꯤꯖꯣꯔꯥꯝꯗ ꯑꯈꯟꯅꯅ ꯄꯥꯔꯇꯤꯒꯤ ꯑꯣꯐꯤꯁ ꯃꯃꯥꯡꯗ ꯃꯈꯜ ꯑꯃꯠꯇꯒꯤ ꯄ꯭ꯔꯣꯇꯦꯁ ꯆꯠꯊꯕ ꯌꯥꯔꯣꯏ ꯍꯥꯏꯈꯤ꯫ ꯇꯨꯡꯗ BJPꯒꯤ ꯃꯥꯏꯀꯩꯗꯒꯤ ꯉꯁꯤꯒꯤ ꯊꯧꯗꯣꯛ ꯑꯗꯨꯒꯤ ꯃꯇꯥꯡꯗ ꯄꯨꯂꯤꯁꯇ FIR ꯑꯃ ꯐꯥꯏꯜ ꯇꯧꯈꯤ꯫ ꯂꯣꯏꯅꯅ ꯉꯁꯤꯒꯤ AAPꯅ ꯆꯠꯊꯔꯛꯈꯤꯕ ꯊꯧꯑꯣꯡ ꯑꯗꯨ DCꯒꯤ ꯑꯌꯥꯕ ꯌꯥꯎꯗꯅ ꯆꯠꯊꯈꯤꯕꯅꯤ꯫ ꯃꯈꯣꯏꯅ ꯂꯥꯎꯗ ꯁ꯭ꯄꯤꯀꯔ ꯐꯥꯎꯕ ꯁꯤꯖꯤꯟꯅꯕꯒ ꯂꯣꯏꯅꯅ ꯄꯨꯡ ꯀꯌꯥ ꯆꯨꯞꯅ ꯔꯥꯖ ꯚꯋꯟꯒꯤ ꯃꯅꯥꯛꯇ ꯂꯩꯕ ꯂꯝꯕꯤ ꯐꯥꯎꯕ ꯊꯤꯡꯖꯤꯟꯈꯤ ꯍꯥꯏꯅ ꯆꯥꯔꯖ ꯇꯧꯈꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ 22 AR ꯄꯥꯔꯁꯣꯅꯦꯜꯁꯤꯡ ꯀꯨꯀꯤ ꯃꯤꯂꯤꯇꯦꯟꯠꯁꯤꯡꯅ ꯁꯦꯜ ꯄꯤꯗꯨꯅ ꯊꯕꯛ ꯇꯧꯍꯟꯕ ꯃꯥꯜꯂꯦ꯫ ꯑꯋꯥꯡ ꯂꯩꯀꯤꯟꯊꯥꯕꯤ ꯑꯦꯔꯤꯌꯥ ꯄꯤꯁ ꯀꯃꯤꯇꯤꯒꯤ ꯑꯦꯗꯚꯥꯏꯖꯔ꯫ ꯁꯦꯛꯃꯥꯏ ACꯒꯤ ꯃꯅꯨꯡ ꯆꯟꯅ ꯃꯅꯤꯄꯨꯔꯒꯤ ꯑꯋꯥꯡ ꯃꯥꯏꯀꯩꯗ ꯃꯤꯇꯩꯁꯤꯡꯅ ꯅꯝꯅ ꯈꯨꯟꯗꯥꯕ ꯑꯔꯣꯏꯕ ꯃꯐꯝ ꯑꯃ ꯑꯣꯏꯔꯤꯕ ꯆꯤꯡꯈꯣꯡꯗꯅ ꯑꯋꯥꯡ ꯂꯩꯀꯤꯟꯊꯥꯕꯤ ꯃꯤꯇꯩ ꯈꯨꯜ ꯂꯩꯔꯒ ꯃꯊꯛꯂꯣꯝꯗꯅ ꯅꯣꯡꯄꯣꯛ ꯅꯤꯡꯊꯧ ꯅꯣꯡꯊꯣꯝꯕꯝ ꯆꯤꯡꯒꯤ ꯁꯔꯨꯛꯁꯤꯡ ꯑꯁꯤ ꯅꯨꯡꯊꯤꯜꯗ ꯀꯨꯀꯤ ꯃꯤꯂꯤꯇꯦꯟꯠꯁꯤꯡ ꯑꯃꯗꯤ 22ꯁꯨꯕ AR ꯌꯥꯎꯅ ꯅꯣꯡꯃꯩ ꯑꯃꯗꯤ ꯕꯣꯝ ꯀꯥꯞꯁꯤꯜꯂꯛꯇꯨꯅ ꯃꯤꯇꯩꯒꯤ ꯈꯨꯜ ꯉꯥꯛꯄꯁꯤꯡꯅ ꯂꯩꯔꯤꯕ ꯕꯪꯀꯔꯁꯤꯡ ꯈꯨꯗꯨꯝ ꯆꯟꯁꯤꯟꯈ꯭ꯔꯦ ꯍꯥꯏꯅ ꯑꯋꯥꯡ ꯂꯩꯀꯤꯟꯊꯥꯕꯤ ꯈꯨꯟꯖꯥꯁꯤꯡꯅ ꯐꯣꯡꯗꯣꯔꯛꯂꯤ꯫ ꯑꯋꯥꯡ ꯂꯩꯀꯤꯟꯊꯥꯕꯤꯒꯤ ꯀꯝꯃꯨꯅꯤꯇꯤ ꯍꯣꯜꯗ ꯉꯁꯤ ꯅꯨꯃꯤꯗꯥꯡ ꯋꯥꯏꯔꯝ ꯄꯥꯡꯊꯣꯛꯈꯤꯕ ꯄꯥꯎꯒꯤ ꯃꯤꯐꯝ ꯑꯃꯗ ꯑꯋꯥꯡ ꯂꯩꯀꯤꯟꯊꯥꯕꯤ ꯑꯦꯔꯤꯌꯥ ꯄꯤꯁ ꯀꯃꯤꯇꯤ, ALATꯒꯤ ꯑꯦꯗꯚꯥꯏꯖꯔ ꯆꯤꯡꯁꯨꯕꯝ ꯖꯌꯀꯨꯃꯥꯔꯅ ꯄꯥꯎꯃꯤꯁꯤꯡꯅ ꯐꯣꯡꯗꯣꯔꯛꯈꯤꯕꯗ, 22ꯁꯨꯕ ꯑꯁꯥꯝ ꯔꯥꯏꯐꯜꯁꯀꯤ ꯄꯥꯔꯁꯣꯅꯦꯜꯁꯤꯡ ꯑꯁꯤ ꯀꯨꯀꯤ ꯃꯤꯂꯤꯇꯦꯟꯠꯁꯤꯡꯅ ꯁꯦꯜ ꯄꯤꯔꯒ ꯅꯦꯛꯇꯨꯅ ꯊꯕꯛ ꯇꯧꯍꯜꯂꯕ ꯃꯥꯜꯂꯦ꯫ ꯉꯁꯤꯒ ꯊꯥꯅ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄꯒꯤ ꯊꯧꯑꯣꯡ ꯑꯁꯤ ꯑꯍꯨꯝꯂꯛ ꯁꯨꯔꯦ꯫ ꯈꯨꯜ ꯉꯥꯛꯂꯤꯕꯅꯤ ꯍꯥꯏꯗꯨꯅ ꯑꯩꯈꯣꯏꯒꯤ ꯈꯨꯜ ꯉꯥꯛꯄꯁꯤꯡꯅ ꯄꯥꯏꯔꯤꯕ ꯗꯕꯜ ꯕꯦꯔꯦꯜꯒꯤ ꯅꯣꯡꯃꯩꯁꯤꯡ ꯑꯁꯤꯅ ꯀꯨꯀꯤꯁꯤꯡꯒ ꯂꯥꯟꯊꯦꯡꯅꯕ ꯋꯥꯒꯅꯤ, ꯃꯔꯝꯗꯤ ꯃꯈꯣꯏꯒꯤ ꯑꯣꯏꯅꯗꯤ ꯑꯐꯕ ꯃꯈꯜꯒꯤ ꯈꯨꯠꯁꯨ ꯈꯨꯠꯂꯥꯏꯁꯤꯡ ꯄꯥꯏꯔꯤ꯫ ꯈꯨꯜ ꯉꯥꯛꯂꯤꯕ ꯃꯤꯑꯣꯏꯁꯤꯡꯒꯤ ꯆꯥꯛ ꯊꯤꯟꯕ ꯆꯠꯈꯤꯕ ꯇꯥꯇꯥ 407 ꯑꯃꯒ ꯕꯣꯂꯦꯔꯣ ꯑꯃꯒ ꯀꯨꯀꯤ ꯃꯤꯂꯤꯇꯦꯟꯠꯁꯤꯡ ꯑꯃꯗꯤ 22ꯁꯨꯕ ꯑꯁꯥꯝ ꯔꯥꯏꯐꯜꯁꯀꯤ ꯄꯥꯔꯁꯣꯅꯦꯜꯁꯤꯡꯅ ꯄꯨꯟꯅ ꯀꯣꯏꯁꯤꯜꯂꯛꯇꯨꯅ ꯅꯣꯡꯃꯩ ꯑꯃꯗꯤ ꯕꯣꯝ ꯀꯥꯞꯁꯤꯜꯂꯛꯄꯗꯒꯤ ꯒꯥꯔꯤꯁꯤꯡ ꯑꯗꯨ ꯍꯨꯟꯗꯣꯛꯂꯝꯂꯒ ꯆꯦꯜꯂꯛꯈꯤꯕꯅꯤ꯫ ꯊꯧꯗꯣꯛ ꯑꯗꯨꯗ ꯃꯤꯇꯩ ꯈꯨꯜ ꯉꯥꯛꯄꯁꯤꯡ ꯑꯁꯣꯛ ꯑꯄꯟꯗꯤ ꯌꯥꯎꯈꯤꯕ ꯂꯩꯇꯦ ꯍꯥꯏꯈꯤ꯫ 22ꯁꯨꯕ ꯑꯁꯥꯝ ꯔꯥꯏꯐꯜꯁꯅ ꯀꯣꯟꯕ ꯖꯨꯔꯤꯁꯗꯤꯛꯁꯟꯁꯨ ꯅꯠꯇꯕ ꯃꯐꯝ ꯑꯁꯤꯗ ꯅꯝꯐꯨꯗ ꯁ꯭ꯇꯦꯠ ꯐꯣꯔꯁꯁꯨ ꯂꯣꯏꯅꯔꯛꯇꯅ ꯃꯈꯣꯏꯅ ꯑꯇꯝꯅꯅ ꯃꯩꯇꯩꯗ ꯑꯦꯇꯦꯛ ꯇꯧꯅꯕ ꯂꯥꯛꯈꯤꯕꯅꯤ ꯍꯥꯏꯅ ꯂꯧꯏ꯫ ꯍꯥꯟꯅ ꯂꯩꯕꯥꯛ ꯑꯁꯤꯗ ꯀꯨꯀꯤ ꯃꯤꯂꯤꯇꯦꯟꯠꯁꯤꯡꯅ ꯑꯁꯥꯝ ꯔꯥꯏꯐꯜꯁꯅ ꯁꯧꯒꯠꯂꯤ ꯍꯥꯏꯅꯔꯝꯕ ꯋꯥꯐꯝ ꯑꯗꯨ ꯉꯁꯤꯒꯤ ꯊꯧꯗꯣꯛ ꯑꯁꯤꯅ ꯑꯃꯨꯛꯀ ꯍꯦꯟꯅ ꯃꯌꯦꯛ ꯁꯦꯡꯍꯜꯂꯦ꯫ ꯃꯩꯇꯩꯁꯤꯡ ꯃꯈꯣꯏꯒ ꯃꯥꯟꯅꯔꯒ ꯂꯣꯏꯁꯤꯟꯅꯅꯕ ꯍꯣꯠꯅꯔꯦ꯫ ꯏꯟꯗꯤꯌꯥꯒꯤ ꯄꯥꯔꯂꯥꯃꯦꯟꯠ ARꯅ ꯀꯨꯀꯤ ꯃꯤꯂꯤꯇꯦꯟꯠꯁꯤꯡꯒ ꯃꯥꯟꯅꯔꯒ ꯃꯤꯇꯩ ꯃꯨꯊꯠꯅꯕ ꯍꯣꯠꯅꯔꯤꯕ ꯑꯁꯤꯒꯤ ꯋꯥꯐꯝ ꯄꯨꯈꯠꯀꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯃꯔꯣꯝꯗꯅ ꯅꯨꯄꯤ ꯑꯅꯤꯗ ꯑꯃꯣꯠꯄ ꯊꯕꯛ, ꯄꯨꯂꯤꯁꯅ ꯐꯥꯕ ꯃꯉꯥ ꯁꯨꯔꯦ, ꯃꯔꯤ ꯀꯁꯇꯗꯤ ꯂꯧꯈ꯭ꯔꯦ, ꯊꯤꯕ ꯂꯥꯛꯂꯝꯕ ꯑꯃꯒꯤ ꯌꯨꯝ ꯃꯩ ꯊꯥꯈ꯭ꯔꯦ꯫ ꯊꯥ ꯑꯁꯤꯒꯤ 19ꯗ ꯚꯥꯏꯔꯦꯜ ꯑꯣꯏꯔꯛꯈꯤꯕ ꯅꯨꯄꯤ ꯑꯅꯤꯗ ꯑꯃꯣꯠꯄ ꯊꯕꯛ ꯆꯠꯊꯕꯒꯤ ꯚꯤꯗꯤꯑꯣ ꯑꯗꯨꯒꯤ ꯃꯇꯨꯡ ꯏꯟꯅ ꯍꯥꯟꯅꯅ ꯄꯨꯂꯤꯁꯅ ꯂꯧꯈꯠꯄ ꯀꯦꯁꯀ ꯃꯔꯤ ꯂꯩꯅꯅ ꯆꯦꯟꯅꯕꯅꯦ ꯍꯥꯏꯗꯨꯅ ꯐꯥꯒꯠꯄ ꯃꯤꯑꯣꯏꯁꯤꯡꯒꯤ ꯃꯁꯤꯡ ꯃꯉꯥ ꯁꯨꯔꯦ ꯍꯥꯏꯅ ꯉꯁꯤ ꯊꯣꯛꯂꯛꯈꯤꯕ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯅ ꯐꯣꯡꯗꯣꯔꯛꯂꯤ꯫ ꯑꯃꯔꯣꯝꯗ, ꯀꯦꯁ ꯑꯁꯤꯒ ꯃꯔꯤ ꯂꯩꯅꯅ ꯉꯔꯥꯡ ꯐꯥꯎꯕꯗ ꯄꯨꯂꯤꯁꯅ ꯐꯥꯒꯠꯈꯤꯕ ꯃꯤꯑꯣꯏ ꯃꯔꯤ ꯉꯁꯤ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ ꯊꯧꯕꯥꯜꯒꯤ ꯃꯃꯥꯡꯗ ꯚꯤꯗꯤꯑꯣ ꯀꯟꯐꯔꯦꯟꯁꯤꯡꯒꯤ ꯈꯨꯠꯊꯥꯡꯗ ꯄꯨꯊꯣꯔꯛꯇꯨꯅ ꯄꯨꯂꯤꯁ ꯀꯁꯇꯗꯤ ꯔꯤꯃꯥꯟ ꯄ꯭ꯔꯦꯌꯔ ꯇꯧꯔꯛꯄꯗ ꯀꯣꯔꯠꯅꯁꯨ ꯑꯌꯥꯕ ꯄꯤꯔꯗꯨꯅ ꯃꯈꯣꯏ ꯃꯔꯤꯕꯨ ꯉꯁꯤꯗꯒꯤ ꯍꯧꯔꯗꯨꯅ ꯅꯨꯃꯤꯠ 11ꯅꯤꯒꯤ ꯄꯨꯂꯤꯁ ꯀꯁꯇꯗꯤ ꯔꯤꯃꯥꯟ ꯄꯤꯈ꯭ꯔꯦ꯫ ꯃꯈꯣꯏ ꯃꯔꯤ ꯑꯗꯨꯗꯤ ꯄꯦꯁꯤ ꯑꯋꯥꯡ ꯂꯩꯀꯥꯏꯗꯒꯤ ꯍꯨꯏꯔꯦꯝ ꯍꯔꯤꯗꯥꯁ ꯑꯃꯁꯨꯡ ꯅꯤꯉꯣꯝꯕꯝ ꯇꯣꯝꯕ, ꯅꯣꯡꯄꯣꯛ ꯁꯦꯛꯃꯥꯏ ꯁꯤꯈꯣꯡ ꯕꯖꯥꯔꯗꯒꯤ ꯑꯔꯨꯟ ꯈꯨꯟꯗꯣꯡꯕꯝ ꯑꯃꯁꯨꯡ ꯅꯣꯡꯄꯣꯛ ꯁꯦꯛꯃꯥꯏ ꯑꯋꯥꯡ ꯂꯩꯀꯥꯏꯗꯒꯤ ꯌꯨꯝꯂꯦꯝꯕꯝ ꯖꯤꯕꯟ ꯀꯧꯏ ꯍꯥꯏꯔꯤ꯫ ꯂꯣꯏꯅꯅ ꯊꯧꯗꯣꯛ ꯑꯁꯤꯗ ꯆꯦꯟꯅꯕꯅꯤ ꯍꯥꯏꯕ ꯋꯥꯡꯖꯤꯡ ꯍꯧꯗꯝꯕꯝ ꯃꯃꯥꯡ ꯂꯩꯀꯥꯏꯗꯒꯤ ꯂꯩꯁ꯭ꯔꯝ ꯀꯕꯤꯆꯟꯗ꯭ꯔ ꯑꯦꯂꯥꯏꯁ ꯁꯤꯡꯒꯥꯄꯨꯔ, ꯆꯍꯤ 20, ꯑꯄꯣꯛꯄ ꯑꯦꯜ ꯏꯕꯣꯝꯆꯥ ꯀꯧꯕ ꯅꯍꯥ ꯑꯃ ꯉꯁꯤ ꯑꯌꯨꯛ ꯑꯉꯟꯕꯗ ꯄꯨꯂꯤꯁꯅ ꯊꯤꯕ ꯂꯥꯛꯂꯝꯃꯤ ꯍꯥꯏꯕꯒꯤ ꯋꯥꯍꯧꯗ ꯑꯌꯨꯛ ꯄꯨꯡ 10:30ꯔꯣꯝ ꯇꯥꯔꯛꯄꯗ ꯃꯤꯌꯥꯝꯅ ꯃꯍꯥꯛꯀꯤ ꯃꯌꯨꯝ ꯃꯩ ꯊꯥꯗꯣꯛꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯂꯩꯀꯥꯏ ꯑꯁꯤꯒꯤ ꯃꯩꯔꯥ ꯄꯥꯏꯕꯤꯁꯤꯡꯅ ꯐꯣꯡꯗꯣꯔꯛꯄꯗ ꯐꯨꯔꯨꯞ ꯑꯃꯕꯨ ꯑꯣꯏꯔꯣ, ꯅꯨꯄꯤ ꯑꯉꯥꯡꯗ ꯃꯤꯑꯣꯠ ꯃꯤꯅꯩ ꯆꯠꯊꯕ ꯑꯁꯤ ꯃꯃꯥ ꯑꯣꯏꯕꯤꯁꯤꯡꯅ ꯌꯥꯕ ꯉꯝꯂꯣꯏ꯫ ꯅꯨꯄꯤꯅ ꯅꯨꯄꯤꯒꯤ ꯏꯀꯥꯏ ꯈꯨꯝꯅꯕ ꯉꯥꯛꯀꯅꯤ꯫ ꯊꯧꯗꯣꯛ ꯑꯁꯤ ꯌꯥꯝꯅ ꯂꯥꯏꯕꯛ ꯊꯤꯕꯅꯤ꯫ ꯊꯧꯗꯣꯛ ꯑꯁꯤꯒꯤ ꯃꯇꯥꯡꯗ ꯅꯨꯄꯤꯁꯤꯡꯒꯤꯗꯃꯛ ꯂꯦꯞꯇꯨꯅ ꯂꯩꯒꯅꯤ꯫ ꯂꯩꯉꯥꯛꯅꯁꯨ ꯃꯤꯆꯪ ꯃꯤꯈꯥꯏ ꯅꯥꯏꯅ ꯊꯕꯛ ꯇꯧꯕꯤꯒꯅꯨ ꯍꯥꯏꯈꯤ꯫ ꯂꯣꯏꯅꯅ ꯍꯧꯖꯤꯛ ꯃꯅꯤꯄꯨꯔꯒꯤ ꯑꯣꯏꯔꯤꯕ ꯐꯤꯕꯝ ꯑꯁꯤꯁꯨ ꯄ꯭ꯔꯥꯏꯝ ꯃꯤꯅꯤꯁꯇꯔ ꯑꯃꯁꯨꯡ ꯆꯤꯐ ꯃꯤꯅꯤꯁꯇꯔꯅ ꯑꯊꯨꯕ ꯃꯇꯝꯗ ꯂꯣꯏꯁꯤꯜꯂꯨ ꯍꯥꯏꯔꯗꯨꯅ ꯊꯧꯗꯣꯛ ꯑꯁꯤꯗ ꯆꯦꯟꯅꯕꯅꯤ ꯍꯥꯏꯗꯨꯅ ꯄꯨꯂꯤꯁꯅ ꯊꯤꯕ ꯂꯥꯛꯂꯝꯂꯤꯕ ꯃꯤꯑꯣꯏ ꯑꯁꯤ ꯂꯩꯀꯥꯏ ꯑꯁꯤꯗ ꯂꯩꯕ ꯌꯥꯔꯔꯣꯏ꯫ ꯀꯅꯥꯒꯨꯝꯕꯁꯤꯡꯅ ꯃꯇꯦꯡꯁꯨ ꯄꯥꯡꯕꯤꯒꯅꯨ ꯍꯥꯏꯈꯤ ꯍꯥꯏꯅꯁꯨ ꯄꯥꯎꯁꯤꯗꯁꯨ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ ꯃꯤꯇꯩ ꯂꯩꯔꯝꯕ ꯃꯐꯝꯁꯤꯡ ꯂꯝꯍꯥꯡ ꯑꯣꯏꯗꯧꯔꯦ꯫ ꯃꯣꯔꯦꯗ ꯌꯨꯝ ꯑꯍꯨꯝ ꯃꯩ ꯊꯥꯈ꯭ꯔꯦ, ꯇꯣꯔꯕꯨꯡꯗ ꯌꯨꯝ ꯅꯤꯄꯥꯟ ꯊꯨꯒꯥꯏꯔꯒ ꯄꯣꯠꯆꯩꯁꯤꯡ ꯍꯨꯔꯥꯟꯈ꯭ꯔꯦ꯫ ꯃꯦ 3ꯗꯒꯤ ꯀꯨꯀꯤ ꯂꯝꯍꯦꯟ ꯇꯨꯍꯦꯟꯕ ꯑꯃꯁꯨꯡ ꯈꯨꯠꯂꯥꯏ ꯄꯥꯏꯕꯁꯤꯡꯅ ꯂꯥꯟꯗꯥꯔꯛꯇꯨꯅ ꯃꯤꯇꯩꯒꯤ ꯌꯨꯝꯁꯤꯡ ꯃꯩ ꯊꯥꯗꯣꯔꯛꯄꯗ ꯌꯥꯎꯗꯨꯅ ꯃꯣꯔꯦꯗ ꯂꯩꯕ ꯌꯨꯝ ꯈꯔ ꯃꯩ ꯆꯥꯛꯈ꯭ꯔꯕ ꯃꯇꯨꯡ ꯑꯍꯨꯝꯂꯛ ꯁꯨꯕ ꯑꯣꯏꯅ ꯉꯔꯥꯡ ꯅꯨꯃꯤꯗꯥꯡ ꯑꯃꯁꯨꯡ ꯉꯁꯤ ꯑꯌꯨꯛꯇꯒꯤ ꯂꯣꯟꯅꯕ ꯅꯣꯡꯌꯥꯏ ꯃꯇꯨꯡꯗꯒꯤꯅ ꯉꯁꯤ ꯑꯌꯨꯛ ꯄꯨꯡ 10:30 ꯇꯥꯔꯛꯄ ꯐꯥꯎꯕꯗ ꯃꯣꯔꯦ ꯋꯥꯔꯗ ꯅꯝꯕꯔ 5 ꯑꯃꯗꯤ 7ꯗ ꯂꯩꯕ ꯃꯤꯇꯩꯒꯤ ꯌꯨꯝ ꯑꯍꯨꯝ ꯃꯈꯥ ꯇꯥꯅ ꯃꯩ ꯊꯥꯗꯣꯛꯈ꯭ꯔꯦ꯫ ꯃꯣꯔꯦꯗ ꯂꯩꯕ ꯃꯤꯇꯩꯁꯤꯡꯒꯤ ꯌꯨꯝ, ꯗꯨꯀꯥꯟ, ꯍꯣꯇꯦꯜ ꯃꯩ ꯊꯥꯗꯣꯛꯄꯒꯤ ꯊꯕꯛꯁꯤꯡ ꯑꯁꯤ ꯑꯅꯤꯔꯛ ꯁꯨꯕ ꯑꯣꯏꯅ ꯖꯨꯟ 28, 29ꯒꯤ ꯂꯣꯟꯅꯕ ꯑꯍꯤꯡꯗꯁꯨ ꯆꯠꯊꯈ꯭ꯔꯕꯅꯤ꯫ ꯑꯗꯨꯒ ꯉꯁꯤ ꯅꯧꯍꯧꯅꯅ ꯃꯩ ꯊꯥꯗꯣꯛꯈꯤꯕ ꯌꯨꯝꯁꯤꯡ ꯑꯁꯤꯒꯤ ꯌꯨꯝꯕꯨꯁꯤꯡꯅ ꯁꯂꯩꯕꯝ ꯏꯕꯣꯝꯆꯥ ꯑꯃꯗꯤ ꯏꯕꯣꯍꯟꯕꯤ ꯀꯧꯕ ꯃꯆꯤꯜ ꯃꯅꯥꯎ ꯑꯅꯤꯒꯤ ꯌꯨꯝꯁꯤꯡ ꯍꯥꯏꯔꯤ꯫ ꯌꯨꯝ ꯑꯍꯨꯝ ꯑꯁꯤ ꯃꯩ ꯆꯥꯛꯂꯛꯄꯗ ꯃꯤꯇꯩ ꯄꯥꯉꯜꯒꯤ ꯌꯨꯝꯁꯤꯡꯒ ꯇꯥꯏꯅꯕꯗꯒꯤ ꯃꯈꯣꯏꯅ ꯃꯨꯊꯠꯅꯕ ꯍꯣꯠꯅꯔꯤꯉꯩꯗ ꯐꯥꯌꯔ ꯁꯔꯚꯤꯁꯀꯤ ꯀꯥꯡꯕꯨ ꯂꯥꯛꯇꯨꯅ ꯃꯇꯦꯡ ꯄꯥꯡꯁꯤꯜꯂꯛꯈꯤ꯫ ꯑꯗꯨꯃꯥꯏꯅꯃꯛ ꯑꯌꯥꯝꯕ ꯁꯔꯨꯛ ꯇꯨꯝꯅ ꯆꯥꯛꯈ꯭ꯔꯦ ꯍꯥꯏꯔꯤ꯫ ꯑꯃꯔꯣꯝꯗ ꯃꯃꯥꯡꯗꯁꯨ ꯍꯟꯖꯤꯟ ꯍꯟꯖꯤꯟꯅ ꯊꯨꯒꯥꯏꯗꯨꯅ ꯃꯩ ꯊꯥꯕ ꯑꯃꯁꯨꯡ ꯏꯃꯨꯡꯗ ꯊꯝꯕ ꯄꯣꯠꯂꯝꯁꯤꯡ ꯍꯨꯔꯥꯟꯗꯨꯅ ꯄꯨꯈꯤꯕꯒꯤ ꯊꯧꯗꯣꯛꯁꯤꯡ ꯊꯣꯛꯈ꯭ꯔꯕ ꯃꯇꯨꯡ, ꯉꯔꯥꯡ ꯅꯨꯃꯤꯗꯥꯡ ꯄꯨꯡ 11 ꯍꯦꯜꯂꯛꯄꯗ ꯇꯨꯔꯨꯕꯨꯡ ꯒ꯭ꯔꯥꯝ ꯄꯟꯆꯥꯌꯠꯀꯤ ꯃꯅꯨꯡ ꯆꯟꯕ ꯋꯥꯔꯗ ꯅꯝꯕꯔ 5ꯇ ꯂꯩꯕ ꯃꯤꯑꯣꯏ ꯅꯤꯄꯥꯟꯒꯤ ꯁꯪꯒꯥꯕ ꯀꯨꯏꯗ꯭ꯔꯤꯕ ꯑꯃꯁꯨꯡ ꯁꯪꯒꯥꯗ꯭ꯔꯤꯕ ꯅꯧꯅ ꯁꯥꯕ ꯌꯥꯎꯅ ꯌꯨꯝꯁꯤꯡ ꯊꯨꯒꯥꯏꯗꯨꯅ ꯑꯃꯥꯡ ꯑꯇꯥ ꯊꯣꯛꯍꯜꯂꯝꯕꯗ ꯅꯠꯇꯅ ꯃꯩ ꯆꯨꯕꯁꯨ ꯍꯧꯔꯝꯕꯒ ꯂꯣꯏꯅꯅ ꯃꯅꯨꯡꯗ ꯊꯝꯕ ꯄꯣꯠꯂꯝꯁꯤꯡ ꯂꯣꯏꯅꯃꯛ ꯍꯨꯔꯥꯟꯗꯨꯅ ꯄꯨꯈ꯭ꯔꯦ ꯍꯥꯏꯔꯤ꯫ ꯊꯧꯗꯣꯛ ꯑꯁꯤ ꯃꯥꯌꯣꯛꯅꯔꯕ ꯌꯨꯝꯕꯨꯁꯤꯡꯗꯤ ꯈꯣꯡꯗ꯭ꯔꯝ ꯅꯣꯕꯤꯟ, ꯆꯍꯤ 49, ꯑꯄꯣꯛꯄ ꯀꯦ.ꯑꯩꯆ. ꯈꯦꯔꯥ ꯁꯤꯡ, ꯃꯍꯥꯛꯀꯤ ꯃꯅꯥꯎꯅꯨꯄꯥ ꯈꯣꯡꯗ꯭ꯔꯝ ꯄ꯭ꯔꯤꯌꯣꯖꯤꯠ, ꯆꯍꯤ 45, ꯊꯤꯉꯣꯝ ꯍꯦꯃꯟꯇ, ꯆꯍꯤ 48, ꯑꯄꯣꯛꯄ ꯃꯪꯒꯤ, ꯊꯤꯉꯣꯝ ꯃꯅꯤ, ꯆꯍꯤ 48, ꯑꯄꯣꯛꯄ ꯂꯩꯈꯤꯗ꯭ꯔꯕ ꯒꯨꯂꯥꯝꯖꯥꯠꯀꯤ ꯃꯆꯤꯜ ꯃꯅꯥꯎꯁꯤꯡ, ꯃꯌꯥꯝꯕ ꯏꯕꯣꯍꯜ, ꯆꯍꯤ 56, ꯇꯣꯝꯕ, ꯆꯍꯤ 53, ꯊꯣꯉꯥꯝ ꯏꯕꯣꯍꯜ, ꯆꯍꯤ 67, ꯑꯄꯣꯛꯄ ꯇꯤ.ꯑꯩꯆ. ꯕꯩꯒ꯭ꯌ ꯑꯃꯁꯨꯡ ꯂꯣꯡꯖꯝ ꯏꯕꯣꯍꯜ, ꯆꯍꯤ 67, ꯑꯄꯣꯛꯄ ꯑꯍꯣꯡꯖꯥꯎꯅꯤ ꯍꯥꯏꯔꯤ꯫ ꯃꯤꯑꯣꯏꯁꯤꯡ ꯑꯁꯤꯒꯤ ꯁꯅꯥ ꯂꯨꯄꯥ ꯑꯃꯁꯨꯡ ꯁꯦꯜ ꯈꯔ ꯐꯥꯎꯕ ꯌꯥꯎꯅ ꯌꯨꯝꯒꯤ ꯄꯣꯠꯂꯝꯁꯤꯡ ꯂꯣꯏꯅꯃꯛ ꯍꯨꯔꯥꯟꯈ꯭ꯔꯦ ꯍꯥꯏꯔꯤ꯫ ꯄꯟꯕ ꯌꯥꯕꯗꯤ ꯀꯨꯀꯤ ꯃꯤꯂꯤꯇꯦꯟꯠꯁꯤꯡꯅ ꯌꯨꯝꯁꯤꯡ ꯃꯩ ꯊꯥꯗꯣꯛꯂꯝꯕꯗꯒꯤ ꯃꯦ 8ꯗ ꯃꯩ ꯆꯥꯛꯄꯗ ꯌꯥꯎꯍꯧꯗꯕ ꯀꯣꯔꯠꯇꯒꯤ ꯐꯧ ꯈꯥꯏꯅꯕ ꯆꯪꯁꯤꯜꯂꯨꯕ ꯅꯍꯥ ꯑꯍꯨꯝ ꯀꯨꯀꯤ ꯃꯤꯂꯤꯇꯦꯟꯠꯁꯤꯡꯅ ꯐꯥꯗꯨꯅ ꯄꯨꯈ꯭ꯔꯒ ꯇꯝꯊꯤꯕ ꯃꯑꯣꯡꯗ ꯃꯇꯨꯞꯁꯤꯡ ꯊꯣꯛꯅ ꯀꯛꯂꯕ ꯃꯇꯨꯡꯗ ꯖꯦ.ꯁꯤ.ꯕꯤ. ꯁꯤꯖꯤꯟꯅꯗꯨꯅ ꯂꯩꯕꯥꯛ ꯇꯧꯈꯥꯏꯔꯒ ꯐꯨꯝꯖꯤꯟꯈꯤꯕꯒꯤ ꯊꯧꯗꯣꯛꯁꯨ ꯊꯣꯛꯈ꯭ꯔꯕꯅꯤ ꯍꯥꯏꯔꯦꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ ꯅꯔꯦꯟꯗ꯭ꯔ ꯃꯣꯗꯤꯒꯤ ꯋꯥꯐꯝ ꯃꯅꯤꯄꯨꯔꯒꯤ ꯊꯧꯗꯣꯛ ꯅꯥꯊꯩꯗꯨꯅ ꯄꯨꯅꯕꯅꯤ, ꯖꯥꯏꯔꯥꯝ ꯔꯃꯦꯁ꯫ ꯃꯅꯤꯄꯨꯔꯗ ꯅꯨꯄꯤ ꯑꯅꯤꯗ ꯑꯃꯣꯠꯄ ꯊꯕꯛꯁꯤꯡ ꯆꯠꯊꯈꯤ ꯍꯥꯏꯕꯒꯤ ꯑꯀꯤ ꯇꯨꯖꯨꯡꯂꯕ ꯚꯤꯗꯤꯑꯣ ꯑꯗꯨꯅ ꯄ꯭ꯔꯥꯏꯝ ꯃꯤꯅꯤꯁꯇꯔꯅ ꯇꯨꯃꯤꯟꯅ ꯂꯩꯁꯤꯜꯂꯛꯈꯤꯕꯕꯨ ꯊꯨꯒꯥꯏꯈ꯭ꯔꯕꯁꯨ ꯃꯍꯥꯛꯅ ꯐꯣꯡꯗꯣꯛꯈꯤꯕ ꯋꯥꯐꯝꯁꯤꯡ ꯑꯗꯨꯃꯛꯇꯤ ꯂꯣꯏꯅꯃꯛ ꯃꯅꯤꯄꯨꯔꯗ ꯃꯦ 3ꯗꯒꯤ ꯊꯣꯛꯂꯛꯈꯤꯕ ꯊꯧꯗꯣꯛꯁꯤꯡꯕꯨ ꯅꯥꯊꯩꯗꯨꯅ ꯄꯨꯅꯕ ꯍꯣꯠꯅꯕꯅꯤ ꯑꯃꯁꯨꯡ ꯊꯧꯗꯣꯛꯁꯤꯡ ꯑꯁꯤꯒꯤ ꯑꯋꯥ ꯆꯩꯊꯦꯡ ꯃꯥꯌꯣꯛꯅꯔꯛꯂꯤꯕ ꯃꯤꯌꯥꯝꯒꯤ ꯃꯇꯥꯡꯗꯗꯤ ꯋꯥꯐꯝ ꯑꯃꯠꯇ ꯐꯣꯡꯗꯣꯛꯈꯤꯗꯦ ꯍꯥꯏꯅ ꯀꯣꯡꯒ꯭ꯔꯦꯁ ꯂꯨꯆꯤꯡꯕ ꯖꯥꯏꯔꯥꯝ ꯔꯃꯦꯁꯅ ꯃꯍꯥꯛꯀꯤ ꯇ꯭ꯋꯤꯇꯔꯗ ꯐꯣꯡꯗꯣꯔꯛꯈ꯭ꯔꯦ꯫ ꯀꯣꯡꯒ꯭ꯔꯦꯁꯀꯤ ꯂꯨꯆꯤꯡꯕ ꯑꯁꯤꯅ ꯆꯤꯐ ꯃꯤꯅꯤꯁꯇꯔ ꯑꯦꯟ. ꯕꯤꯔꯦꯟꯕꯨ ꯔꯤꯖꯤꯒꯅꯦꯁꯟ ꯇꯧꯒꯗꯕꯅꯤ ꯍꯥꯏꯗꯨꯅ ꯗꯤꯃꯥꯟ ꯇꯧꯈꯤꯕꯒ ꯂꯣꯏꯅꯅ ꯃꯍꯥꯛꯅ ꯐꯝ ꯑꯁꯤ ꯃꯈꯥ ꯇꯥꯅ ꯄꯥꯏꯈꯤꯅꯕꯒꯤ ꯃꯣꯔꯦꯜ ꯔꯥꯏꯠ ꯑꯃꯠꯇ ꯂꯩꯇ꯭ꯔꯦ ꯍꯥꯏꯅꯁꯨ ꯐꯣꯡꯗꯣꯛꯈꯤ꯫ ꯋꯥꯊꯣꯛ ꯑꯣꯏꯔꯛꯂꯤꯕ ꯚꯥꯏꯔꯦꯜ ꯚꯤꯗꯤꯑꯣ ꯑꯗꯨꯒ ꯃꯔꯤ ꯂꯩꯅꯅ national commission on women's June 12ꯗ ꯋꯥꯀꯠꯈꯤꯕ ꯂꯩꯈ꯭ꯔꯕꯁꯨ ꯍꯧꯖꯤꯛ ꯐꯥꯎꯕ ꯊꯕꯛ ꯑꯃꯠꯇ ꯂꯧꯈꯠꯂꯛꯈꯤꯗꯕꯅꯤ꯫ ꯉꯔꯥꯡ ꯈꯛꯇꯗ ꯆꯤꯐ ꯃꯤꯅꯤꯁꯇꯔꯅ ꯇꯦꯂꯤꯚꯤꯖꯟꯗ ꯊꯧꯗꯣꯛ ꯑꯗꯨꯒꯤ ꯃꯇꯥꯡꯗ ꯐꯣꯡꯗꯣꯔꯛꯄꯒ ꯂꯣꯏꯅꯅ ꯑꯁꯤꯒꯨꯝꯕ ꯇꯝꯊꯤꯔꯕ ꯑꯇꯣꯞꯄ ꯊꯧꯗꯣꯛꯁꯤꯡꯁꯨ ꯊꯣꯛꯂꯝꯕ ꯌꯥꯏ ꯍꯥꯏꯈꯤꯕꯅꯤ ꯍꯥꯏꯔꯤ꯫ ꯃꯔꯝ ꯑꯁꯤꯅ ꯆꯤꯐ ꯃꯤꯅꯤꯁꯇꯔꯕꯨ ꯈꯨꯗꯛꯇ ꯃꯐꯝꯗꯒꯤ ꯂꯧꯊꯣꯛꯄꯒ ꯂꯣꯏꯅꯅ ꯄ꯭ꯔꯥꯏꯝ ꯃꯤꯅꯤꯁꯇꯔꯅ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯄꯥꯔꯂꯤꯌꯥꯃꯦꯟꯠꯇ ꯈꯟꯅꯔꯕ ꯃꯇꯨꯡꯗ ꯃꯍꯥꯛꯀꯤ ꯑꯣꯏꯕ ꯐꯤꯔꯦꯞꯁꯤꯡ ꯈꯪꯍꯟꯒꯗꯕꯅꯤ ꯍꯥꯏꯈꯤꯅꯁꯨ ꯄꯥꯎꯁꯤꯗꯁꯨ ꯄꯜꯂꯤ꯫ ꯑꯃꯔꯣꯝꯗꯅ ꯂꯣꯛ ꯁꯚꯥꯗ ꯑꯣꯄꯣꯖꯤꯁꯟꯅ ꯃꯅꯤꯄꯨꯔꯗ ꯏꯈꯦꯡ ꯇꯥꯔꯤ ꯍꯥꯏꯅ ꯂꯥꯎꯈ꯭ꯔꯦ꯫ ꯃꯅꯤꯄꯨꯔꯒꯤ ꯐꯤꯕꯝ ꯈꯟꯅꯅꯕ ꯇꯛꯁꯤꯜꯂꯛꯄꯗꯒꯤ ꯍꯥꯎꯁ ꯑꯅꯤꯃꯛ ꯑꯃꯨꯛꯀꯁꯨ ꯑꯦꯖꯣꯔꯟ ꯇꯧꯈ꯭ꯔꯦ꯫ ꯂꯩꯕꯥꯛ ꯑꯁꯤꯒꯤ ꯄꯥꯔꯂꯥꯃꯦꯟꯠ ꯃꯤꯐꯝꯒꯤ ꯆꯠꯅꯔꯛꯂꯤꯕ ꯃꯆꯠꯁꯤꯡꯒꯤ ꯃꯇꯨꯡ ꯏꯟꯅ ꯃꯊꯪ ꯆꯍꯤ ꯏꯪ 2024ꯒꯤ ꯃꯥꯔꯆ ꯑꯦꯄ꯭ꯔꯤꯜꯗ ꯄꯥꯔꯂꯥꯃꯦꯟꯠ ꯃꯤꯈꯜ ꯄꯥꯡꯊꯣꯛꯀꯗꯕꯅ ꯆꯍꯤꯁꯤꯒꯤ ꯅꯕꯦꯝꯕꯔ ꯗꯤꯁꯦꯝꯕꯔꯗ ꯅꯤꯡꯊꯝ ꯃꯤꯐꯝ ꯑꯃ ꯐꯝꯂꯝꯂꯕ ꯌꯥꯕꯒꯤ ꯑꯣꯏꯊꯣꯛꯄ ꯂꯩꯔꯕꯁꯨ, ꯂꯣꯛ ꯁꯚꯥ ꯃꯤꯈꯜ ꯑꯁꯤꯒꯤ ꯃꯉꯣꯟꯗꯅ ꯃꯔꯨꯑꯣꯏꯕ ꯃꯤꯐꯝꯁꯤꯡ ꯑꯣꯏꯒꯗꯧꯔꯤꯕ ꯄꯥꯔꯂꯥꯃꯦꯟꯠꯀꯤ ꯍꯥꯎꯁ ꯑꯅꯤꯃꯛꯀꯤ ꯁꯦꯁꯟ ꯉꯔꯥꯡ ꯑꯍꯧꯕ ꯅꯨꯃꯤꯠꯇ ꯑꯣꯄꯣꯖꯤꯁꯟ MPꯁꯤꯡꯅ ꯃꯅꯤꯄꯨꯔ ꯃꯩ ꯆꯥꯛꯂꯤ ꯍꯥꯏꯕ ꯈꯣꯜꯂꯥꯎꯁꯤꯡ ꯂꯥꯎꯔꯗꯨꯅ ꯁ꯭ꯇꯦꯠ ꯑꯁꯤꯒꯤ ꯐꯤꯕꯝ ꯈꯟꯅꯅꯕ ꯇꯛꯁꯤꯜꯂꯛꯄꯗꯒꯤ ꯑꯦꯖꯣꯔꯟ ꯇꯧꯈ꯭ꯔꯕ ꯃꯇꯨꯡꯗ ꯈꯣꯡꯐꯝ ꯍꯟꯗꯣꯛꯇ꯭ꯔꯤꯕ ꯑꯣꯄꯣꯖꯤꯁꯟꯒꯤ ꯃꯥꯏꯀꯩꯗꯒꯤ ꯉꯁꯤꯅ ꯃꯅꯤꯄꯨꯔꯗ ꯏꯈꯦꯡ ꯇꯥꯔꯤ ꯍꯥꯏꯕ ꯁ꯭ꯂꯣꯒꯟꯁꯤꯡ ꯂꯥꯎꯔꯗꯨꯅ ꯁ꯭ꯇꯦꯠ ꯑꯁꯤꯒꯤ ꯐꯤꯕꯝ ꯈꯟꯅꯅꯕ ꯇꯛꯁꯤꯜꯂꯛꯄꯗꯒꯤ ꯑꯅꯤꯔꯛꯁꯨꯕ ꯑꯣꯏꯅ ꯑꯃꯨꯛꯀꯁꯨ ꯍꯥꯎꯁ ꯑꯅꯤꯃꯛ ꯑꯦꯖꯣꯔꯟ ꯇꯧꯈ꯭ꯔꯦ꯫ ꯃꯊꯪ ꯊꯥꯒꯤ 11 ꯐꯥꯎꯕꯗ ꯑꯄꯨꯟꯕ ꯁꯤꯇꯤꯡ 17 ꯂꯩꯒꯗꯕ ꯄꯥꯔꯂꯥꯃꯦꯟꯠꯀꯤ ꯍꯥꯎꯁ ꯑꯅꯤꯃꯛꯀꯤ ꯅꯣꯡꯖꯨ ꯃꯤꯐꯝ ꯉꯔꯥꯡ ꯑꯦꯖꯣꯔꯟ ꯇꯧꯈ꯭ꯔꯕ ꯃꯇꯨꯡ, ꯉꯁꯤ ꯑꯅꯤꯁꯨꯕ ꯅꯨꯃꯤꯠꯀꯤ ꯃꯤꯐꯝ ꯃꯍꯧꯁꯥꯒꯨꯝꯅ ꯄꯥꯡꯊꯣꯛꯅꯕ ꯊꯧꯔꯥꯡ ꯍꯧꯒꯠꯂꯛꯄꯗ, ꯉꯔꯥꯡꯒ ꯆꯞ ꯃꯥꯟꯅꯅ ꯑꯣꯄꯣꯖꯤꯁꯟ ꯄꯥꯔꯇꯤꯁꯤꯡꯒꯤ ꯃꯥꯏꯀꯩꯗꯒꯤ ꯉꯁꯤ ꯅꯤꯅꯤ ꯆꯟꯕ ꯅꯨꯃꯤꯠꯀꯤ ꯁꯦꯁꯟꯒꯤ ꯕꯤꯖꯤꯅꯦꯁ ꯄꯨꯝꯅꯃꯛ ꯁꯁꯄꯦꯟ ꯇꯧꯔꯒ ꯃꯅꯤꯄꯨꯔꯗ ꯍꯧꯖꯤꯛ ꯑꯣꯏꯔꯤꯕ ꯐꯤꯕꯝꯒꯤ ꯃꯇꯥꯡꯗ ꯈꯟꯅꯒꯗꯕꯅꯤ ꯍꯥꯏꯕ ꯋꯥꯐꯝꯁꯤꯡ ꯑꯃꯨꯛ ꯍꯟꯅ ꯇꯛꯁꯤꯜꯂꯛꯈꯤꯕꯅꯤ꯫ ꯑꯣꯄꯣꯖꯤꯁꯟꯒꯤ ꯃꯥꯏꯀꯩꯗꯒꯤ ꯇꯧꯔꯛꯂꯤꯕ ꯗꯤꯃꯥꯟ ꯑꯁꯤꯗ ꯌꯨꯅꯤꯌꯟ ꯂꯩꯉꯥꯛꯀꯤ ꯃꯥꯏꯀꯩꯗꯒꯤꯗꯤ ꯁꯨꯞꯅꯇꯒꯤ ꯃꯅꯤꯄꯨꯔꯒꯤ ꯐꯤꯕꯝ ꯑꯁꯤ ꯁꯣꯔꯠ ꯗ꯭ꯌꯨꯔꯦꯁꯟ ꯗꯤꯁꯀꯁꯟ ꯑꯣꯏꯅ ꯄꯥꯡꯊꯣꯛꯂꯁꯤ ꯍꯥꯏꯕꯒꯤ ꯋꯥꯐꯝ ꯊꯝꯈꯤꯕꯅꯤ꯫ ꯉꯁꯤ ꯂꯣꯛ ꯁꯚꯥꯒꯤ ꯃꯤꯐꯝ ꯍꯧꯒꯠꯂꯛꯄꯒ ꯄꯟꯊꯗꯅ ꯑꯣꯄꯣꯖꯤꯁꯟ ꯄꯥꯔꯇꯤꯁꯤꯡꯒꯤ ꯃꯦꯝꯕꯔꯁꯤꯡꯅ ꯍꯥꯎꯁ ꯃꯅꯨꯡꯗ ꯄꯨꯂꯞ ꯂꯦꯞꯈꯠꯂꯛꯈꯤ꯫ ꯃꯦꯝꯕꯔꯁꯤꯡ ꯑꯁꯤꯒꯤ ꯃꯅꯨꯡꯗ ꯀꯣꯡꯒ꯭ꯔꯦꯁ, DMK ꯑꯃꯁꯨꯡ ꯂꯦꯐ ꯄꯥꯔꯇꯤꯁꯤꯡꯒꯤ MPꯁꯤꯡ ꯌꯥꯎꯈꯤ꯫ ꯃꯈꯣꯏꯅ ꯍꯥꯎꯁꯀꯤ ꯁ꯭ꯄꯤꯀꯔ ꯑꯦꯝ ꯕꯤꯔꯂꯥ ꯇꯝꯅ ꯃꯅꯤꯄꯨꯔꯗ ꯏꯈꯦꯡ ꯇꯥꯔꯤ ꯍꯥꯏꯕ ꯁ꯭ꯂꯣꯒꯟꯁꯤꯡ ꯂꯥꯎꯕ ꯍꯧꯔꯛꯈꯤ꯫ ꯐꯤꯕꯝ ꯑꯁꯤꯗ ꯁ꯭ꯄꯤꯀꯔꯅ ꯑꯣꯄꯣꯖꯤꯁꯟ ꯃꯦꯝꯕꯔꯁꯤꯡꯗ ꯁ꯭ꯂꯣꯒꯟ ꯂꯥꯎꯕꯅ ꯃꯅꯤꯄꯨꯔꯒꯤ ꯐꯤꯕꯝ ꯑꯁꯤꯒꯤ ꯁꯪꯇꯥꯏꯅꯕ ꯄꯨꯔꯛꯄ ꯉꯝꯂꯣꯏ꯫ ꯁ꯭ꯇꯦꯠ ꯑꯁꯤꯒꯤ ꯐꯤꯕꯝ ꯑꯁꯤꯗꯤ ꯗꯥꯏꯂꯣꯒ ꯑꯃꯁꯨꯡ ꯗꯤꯁꯀꯁꯟ ꯈꯛꯇꯅ ꯄꯨꯔꯛꯀꯗꯕꯅꯤ ꯍꯥꯏꯈꯤ꯫ ꯂꯣꯏꯅꯅ ꯃꯅꯤꯄꯨꯔꯒꯤ ꯐꯤꯕꯝ ꯑꯁꯤ ꯑꯐꯕ ꯅꯠꯇꯦ, ꯃꯔꯝ ꯑꯁꯤꯅ ꯗꯤꯁꯀꯁꯟ ꯈꯛꯇꯒꯤ ꯈꯨꯠꯊꯥꯡꯗ ꯁꯪꯇꯥꯏꯅꯕ ꯄꯨꯔꯛꯀꯗꯕꯅꯤ ꯍꯥꯏꯈꯤ꯫ ꯔꯥꯖ꯭ꯌ ꯁꯚꯥꯗꯁꯨ ꯉꯔꯥꯡ ꯍꯥꯎꯁꯀꯤ ꯄ꯭ꯔꯣꯁꯤꯗꯤꯡꯁꯤꯡꯗꯒꯤ ꯑꯀꯛꯅꯕ ꯋꯥꯍꯩ ꯈꯔ ꯂꯧꯈꯠꯂꯒ ꯋꯥꯍꯩꯁꯤꯡ ꯑꯗꯨꯒꯤ ꯃꯊꯛꯇ ꯄꯣꯏꯟꯠ ꯑꯣꯐ ꯑꯣꯔꯗꯔ ꯑꯃ ꯇ꯭ꯔꯤꯅꯥꯃꯨꯜ ꯀꯣꯡꯒ꯭ꯔꯦꯁꯀꯤ MP ꯗꯦꯔꯦꯛ ꯑꯣ'ꯕ꯭ꯔꯥꯏꯟꯅ ꯄꯨꯈꯠꯅꯕꯒꯤ ꯑꯌꯥꯕ ꯂꯧꯔꯛꯄꯗ ꯑꯄꯔ ꯍꯥꯎꯁ ꯑꯁꯤꯒꯤ ꯆꯤꯌꯔꯃꯦꯟ ꯖꯒꯗꯤꯞ ꯙꯟꯀꯔꯅ ꯔꯥꯖ꯭ꯌ ꯁꯚꯥꯒꯤ ꯃꯤꯐꯝ ꯅꯨꯡꯊꯤꯜꯒꯤ ꯄꯨꯡ 2:30 ꯐꯥꯎꯕ ꯑꯦꯖꯣꯔꯟ ꯇꯧꯈꯤ꯫ ꯍꯥꯎꯁꯀꯤ ꯃꯦꯝꯕꯔ ꯗꯦꯔꯦꯛ ꯑꯣ'ꯕ꯭ꯔꯥꯏꯟꯅ ꯉꯔꯥꯡ ꯔꯥꯖ꯭ꯌ ꯁꯚꯥꯗ ꯐꯣꯡꯗꯣꯛꯅꯈꯤꯕ ꯋꯥꯐꯝ ꯈꯔꯒꯤ ꯃꯇꯥꯡꯗ ꯄꯣꯏꯟꯠ ꯑꯣꯐ ꯑꯣꯔꯗꯔꯒꯤ ꯈꯨꯗꯣꯡꯆꯥꯕ ꯄꯤꯅꯅꯕ ꯍꯣꯠꯅꯔꯛꯈꯤꯕꯇ ꯅꯠꯇꯅ ꯑꯣꯄꯣꯖꯤꯁꯟꯒꯤ ꯃꯥꯏꯀꯩꯗꯒꯤ ꯍꯥꯎꯁ ꯑꯁꯤꯒꯤ ꯔꯨꯜ 267ꯒꯤ ꯃꯈꯥꯗ ꯃꯅꯤꯄꯨꯔꯒꯤ ꯐꯤꯕꯝ ꯈꯟꯅꯅꯕ ꯇꯛꯁꯤꯜꯂꯛꯂꯕꯁꯨ ꯍꯥꯎꯁꯀꯤ ꯃꯥꯏꯀꯩꯗꯒꯤ ꯔꯨꯜ 176ꯀꯤ ꯃꯈꯥꯗ ꯑꯇꯦꯟꯕ ꯗꯤꯁꯀꯁꯟ ꯑꯣꯏꯅ ꯆꯠꯊꯅꯤꯡꯕꯒꯤ ꯑꯄꯥꯝꯕ ꯐꯣꯡꯗꯣꯛꯈꯤꯕꯅꯤ꯫ ꯐꯤꯕꯝ ꯑꯁꯤꯗꯒꯤ ꯑꯣꯄꯣꯖꯤꯁꯟ MPꯁꯤꯡꯅ ꯈꯣꯡꯐꯝ ꯍꯟꯗꯣꯛꯇꯅ ꯍꯦꯟꯅ ꯑꯀꯟꯕ ꯗꯤꯃꯥꯟ ꯇꯧꯁꯤꯜꯂꯛꯄꯗꯒꯤ ꯁꯚꯥ ꯑꯁꯤꯒꯤꯁꯨ ꯉꯁꯤꯒꯤ ꯄꯥꯡꯊꯣꯛꯐꯝ ꯊꯣꯛꯄ ꯕꯤꯖꯤꯅꯦꯁꯁꯤꯡ ꯄꯥꯡꯊꯣꯛꯇꯅ ꯑꯦꯖꯣꯔꯟ ꯇꯧꯈꯤ꯫ ꯉꯔꯥꯡꯗꯒꯤꯅ ꯉꯁꯤ ꯐꯥꯎꯕꯗ ꯄꯥꯔꯂꯥꯃꯦꯟꯠꯀꯤ ꯍꯥꯎꯁ ꯑꯅꯤꯃꯛꯇ ꯑꯣꯏꯔꯛꯈꯤꯕ ꯐꯤꯕꯝꯁꯤꯡ ꯑꯁꯤꯒꯤ ꯃꯇꯥꯡꯗ ꯖꯨꯅꯤꯌꯔ ꯄꯥꯔꯂꯥꯃꯦꯟꯇꯔꯤ ꯑꯦꯐꯤꯌꯔꯁ ꯃꯤꯅꯤꯁꯇꯔ ꯑꯔꯖꯨꯟ ꯔꯥꯝ ꯃꯦꯘꯋꯥꯜꯅ ꯉꯁꯤ ꯐꯣꯡꯗꯣꯛꯈꯤꯕꯗ ꯑꯣꯄꯣꯖꯤꯁꯟꯅ ꯊꯑꯣꯏꯅ ꯃꯅꯤꯄꯨꯔꯒꯤ ꯃꯇꯥꯡꯗ ꯈꯟꯅꯕ ꯄꯥꯝꯗ꯭ꯔꯦ ꯍꯥꯏꯈꯤ꯫ ꯃꯅꯤꯄꯨꯔꯒ ꯃꯔꯤ ꯂꯩꯅꯅ ꯑꯣꯄꯣꯖꯤꯁꯟꯒꯤ ꯈꯣꯡꯐꯝ ꯍꯟꯅ ꯍꯟꯅ ꯍꯣꯡꯗꯣꯛ ꯍꯣꯡꯖꯤꯟ ꯇꯧꯔꯦ ꯍꯥꯏꯔꯗꯨꯅ ꯁꯦꯟꯇꯔꯒꯤ ꯃꯥꯏꯀꯩꯗꯒꯤꯗꯤ ꯃꯅꯤꯄꯨꯔꯒꯤ ꯐꯤꯕꯝ ꯈꯟꯅꯅꯕ ꯊꯧꯔꯥꯡ ꯇꯧꯔꯤ꯫ ꯃꯁꯤꯗ ꯍꯣꯝ ꯃꯤꯅꯤꯁꯇꯔꯅꯁꯨ ꯄꯥꯎꯈꯨꯝ ꯄꯤꯒꯅꯤ ꯍꯥꯏꯈꯤ꯫ ꯑꯣꯄꯣꯖꯤꯁꯟꯒꯤ ꯃꯥꯏꯀꯩꯗꯒꯤ ꯃꯅꯤꯄꯨꯔꯒꯤ ꯐꯤꯕꯝ ꯈꯟꯅꯅꯕ ꯍꯥꯎꯁꯀꯤ ꯔꯨꯜ 176ꯀꯤ ꯃꯈꯥꯗ ꯅꯣꯇꯤꯁꯁꯤꯡ ꯄꯤꯔꯛꯄꯁꯨ ꯌꯥꯎꯔꯤ ꯍꯥꯏꯔꯗꯨꯅ ꯆꯤꯌꯔꯃꯦꯟꯅ ꯅꯣꯇꯤꯁꯁꯤꯡ ꯑꯗꯨ ꯄꯥꯊꯣꯛꯇ꯭ꯔꯤꯉꯩꯗ ꯑꯣꯄꯣꯖꯤꯁꯟ ꯃꯦꯝꯕꯔꯁꯤꯡꯅ ꯁꯨꯞꯅꯇꯒꯤ ꯔꯨꯜ 267ꯒꯤ ꯃꯈꯥꯗ ꯈꯛꯇꯃꯛ ꯈꯟꯅꯒꯗꯕꯅꯤ ꯍꯥꯏꯕ ꯋꯥꯐꯝ ꯐꯣꯡꯗꯣꯛꯅꯔꯛꯄꯅꯤ꯫ ꯆꯤꯌꯔꯃꯦꯟꯅ ꯔꯨꯜ 176ꯀꯤ ꯃꯈꯥꯗ ꯈꯟꯅꯁꯤ ꯍꯥꯏꯔꯛꯄ ꯅꯣꯇꯤꯁꯁꯤꯡ ꯄꯨꯊꯣꯛꯂꯕ ꯃꯇꯨꯡꯗ ꯔꯨꯜ 267ꯒꯤ ꯃꯈꯥꯗ ꯈꯟꯅꯒꯗꯕꯅꯤ ꯍꯥꯏꯔꯛꯄꯁꯤꯡꯁꯨ ꯄꯨꯊꯣꯛꯅꯕ ꯍꯣꯠꯅꯔꯛꯈ꯭ꯔꯕꯁꯨ ꯑꯣꯄꯣꯖꯤꯁꯟ ꯃꯦꯝꯕꯔꯁꯤꯡꯅ ꯇꯥꯈꯤꯗꯦ꯫ ꯃꯁꯤꯒꯤ ꯃꯍꯨꯠꯇ ꯃꯈꯣꯏꯅ ꯄ꯭ꯔꯥꯏꯝ ꯃꯤꯅꯤꯁꯇꯔ ꯄꯥꯔꯂꯥꯃꯦꯟꯠꯇ ꯂꯥꯛꯇꯨꯅ ꯃꯅꯤꯄꯨꯔꯒꯤ ꯐꯤꯕꯝꯒꯤ ꯃꯇꯥꯡꯗ ꯋꯥꯔꯣꯜ ꯑꯃ ꯄꯤꯔꯒꯗꯕꯅꯤ ꯍꯥꯏꯕꯗꯤ ꯗꯤꯃꯥꯟ ꯇꯧꯔꯛꯈꯤꯕꯅꯤ꯫ ꯃꯔꯝ ꯑꯁꯤꯃꯛꯅ ꯑꯣꯄꯣꯖꯤꯁꯟꯒꯤ ꯈꯣꯡꯐꯝ ꯑꯁꯤ ꯍꯣꯡꯗꯣꯛ ꯍꯣꯡꯖꯤꯟ ꯇꯧꯔꯦ ꯍꯥꯏꯔꯗꯨꯅ ꯃꯅꯤꯄꯨꯔꯒꯤ ꯐꯤꯕꯝ ꯑꯁꯤ ꯁꯦꯟꯁꯤꯇꯤꯚ ꯏꯁꯨ ꯑꯣꯏꯕꯅꯤꯅ ꯑꯣꯄꯣꯖꯤꯁꯟ ꯍꯤꯔꯝ ꯑꯁꯤꯗ ꯄꯣꯂꯤꯇꯤꯛꯁ ꯇꯧꯕꯤꯒꯅꯨ ꯍꯥꯏꯈꯤ꯫ ꯄꯥꯔꯂꯥꯃꯦꯟꯇꯔꯤ ꯑꯦꯐꯤꯌꯔꯁ ꯃꯤꯅꯤꯁꯇꯔ ꯄ꯭ꯔꯍꯠ ꯖꯣꯁꯤꯅꯁꯨ ꯒꯣꯚꯔꯟꯃꯦꯟꯠꯀꯤ ꯃꯥꯏꯀꯩꯗꯒꯤꯗ ꯑꯈꯟꯅꯕ ꯊꯧꯔꯥꯡ ꯇꯧꯗꯨꯅ ꯂꯩꯔꯦ ꯍꯥꯏꯈꯤ꯫ ꯗꯤꯐꯦꯟꯁ ꯃꯤꯅꯤꯁꯇꯔ ꯔꯥꯖꯅꯥꯊꯅꯁꯨ ꯑꯈꯟꯅꯕ ꯄꯥꯝꯃꯦ ꯍꯥꯏꯈꯤ꯫ ꯑꯗꯨꯃꯥꯏꯅꯃꯛ ꯀꯣꯡꯒ꯭ꯔꯦꯁꯀꯤ ꯃꯀꯣꯛ ꯊꯣꯡꯕ ꯂꯨꯆꯤꯡꯕ ꯑꯃꯁꯨꯡ ꯑꯣꯄꯣꯖꯤꯁꯟ ꯂꯤꯗꯔ ꯃꯜꯂꯤꯀꯥꯔꯖꯨꯟ ꯈꯔꯒꯦꯅꯗꯤ ꯉꯔꯥꯡꯗꯒꯤ ꯍꯧꯅ ꯐꯣꯡꯗꯣꯛꯈꯤꯕ ꯃꯅꯤꯄꯨꯔꯒꯤ ꯐꯤꯕꯝ ꯑꯁꯤ ꯍꯥꯎꯁꯀꯤ ꯑꯇꯩ ꯕꯤꯖꯤꯅꯦꯁꯁꯤꯡ ꯂꯣꯏꯅꯃꯛ ꯁꯁꯄꯦꯟ ꯇꯧꯔꯒ ꯔꯨꯜ 267ꯒꯤ ꯃꯈꯥꯗ ꯈꯟꯅꯅꯕ ꯅꯣꯇꯤꯁ ꯄꯤꯈ꯭ꯔꯕꯅꯤ ꯍꯥꯏꯗꯨꯅ ꯂꯥꯛꯈꯤꯕꯅꯤ꯫ ꯃꯔꯝ ꯑꯁꯤꯅ ꯃꯅꯤꯄꯨꯔꯒꯤ ꯐꯤꯕꯝ ꯑꯁꯤ ꯍꯥꯐ ꯑꯦꯟ ꯑꯋꯥꯔ ꯗꯤꯁꯀꯁꯟ ꯈꯛꯇꯅ ꯌꯥꯔꯣꯏ ꯍꯥꯏꯔꯛꯂꯤꯕꯅꯤ꯫ ꯍꯥꯎꯁ ꯑꯅꯤꯃꯛꯇ ꯆꯌꯦꯠꯅꯕꯁꯤꯡ ꯑꯁꯤ ꯂꯩꯈꯤꯕꯗꯒꯤ ꯁꯚꯥ ꯑꯅꯤꯃꯛꯀꯤ ꯃꯤꯐꯝ ꯅꯤꯡꯊꯧꯀꯥꯕ ꯅꯨꯃꯤꯠꯀꯤ ꯑꯌꯨꯛ ꯄꯨꯡ 11 ꯐꯥꯎꯕ ꯑꯦꯖꯣꯔꯟ ꯇꯧꯈꯤ ꯍꯥꯏꯅꯁꯨ ꯄꯥꯎꯁꯤꯗ ꯃꯈꯥ ꯇꯥꯅꯁꯨ ꯄꯜꯂꯛꯂꯤ꯫ ꯑꯃꯔꯣꯝꯗꯅ ꯑꯇꯦꯟꯕ ꯄꯥꯎ ꯑꯃꯅ, BJPꯅ ꯕꯦꯇꯤ ꯕꯆꯥꯎ ꯍꯥꯏꯔꯤꯕꯁꯤ ꯍꯧꯖꯤꯛꯇꯤ ꯑꯩꯈꯣꯏꯒꯤ ꯏꯆꯥꯅꯨꯄꯤꯁꯤꯡ ꯃꯩ ꯊꯥꯔꯣ, ꯕꯦꯇꯤ ꯖꯂꯥꯎ ꯑꯣꯟꯊꯣꯔꯛꯂꯦ, ꯃꯃꯇꯥ ꯕꯦꯅꯔꯖꯤ꯫ BJPꯒꯤ ꯕꯦꯇꯤ ꯕꯆꯥꯎ ꯍꯥꯏꯔꯤꯕꯁꯤꯡ ꯑꯁꯤ ꯍꯧꯖꯤꯛꯇꯤ ꯑꯩꯈꯣꯏꯒꯤ ꯏꯆꯥꯅꯨꯄꯤꯁꯤꯡꯕꯨ ꯃꯩ ꯊꯥꯔꯣ, ꯕꯦꯇꯤ ꯖꯂꯥꯎ ꯑꯣꯟꯊꯣꯔꯛꯂꯦ ꯍꯥꯏꯅ ꯋꯦꯁ ꯕꯦꯡꯒꯜꯒꯤ ꯆꯤꯐ ꯃꯤꯅꯤꯁꯇꯔ ꯃꯃꯇꯥ ꯕꯦꯅꯔꯖꯤꯅ ꯉꯁꯤ ꯃꯅꯤꯄꯨꯔꯗ ꯍꯧꯖꯤꯛ ꯑꯣꯏꯔꯤꯕ ꯐꯤꯕꯝꯒꯤ ꯃꯇꯥꯡꯗ ꯌꯨꯅꯤꯌꯟ ꯂꯩꯉꯥꯛꯇ ꯃꯈꯥ ꯇꯥꯅ ꯇꯛꯁꯤꯜꯂꯗꯨꯅ ꯐꯣꯡꯗꯣꯛꯈ꯭ꯔꯦ꯫ ꯇ꯭ꯔꯤꯅꯥꯃꯨꯜ ꯀꯣꯡꯒ꯭ꯔꯦꯁꯀꯤ ꯃꯀꯣꯛ ꯊꯣꯡꯕꯤ ꯂꯨꯆꯤꯡꯕꯤ ꯑꯁꯤꯅ ꯐꯣꯡꯗꯣꯔꯛꯈꯤꯕꯗ, ꯃꯤꯑꯣꯏ 160 ꯍꯦꯟꯅ ꯁꯤꯔꯕ ꯐꯥꯎꯕꯗ ꯀꯔꯤꯒꯤꯗꯃꯛ ꯁꯦꯟꯇꯔꯅ ꯃꯅꯤꯄꯨꯔꯗ ꯁꯦꯟꯇ꯭ꯔꯦꯜ ꯇꯤꯝꯁꯤꯡ ꯊꯥꯗ꯭ꯔꯤꯕꯅꯣ ꯍꯪꯈꯤ꯫ ꯂꯣꯏꯅꯅ ꯑꯩꯈꯣꯏꯅ ꯃꯅꯤꯄꯨꯔꯗ ꯑꯩꯈꯣꯏꯒꯤ ꯁꯣꯂꯤꯗꯥꯔꯤꯇꯤ ꯎꯠꯄ ꯄꯥꯝꯃꯤ ꯍꯥꯏꯔꯗꯨꯅ BJPꯅ ꯋꯦꯁ ꯕꯦꯡꯒꯜꯗ ꯄꯥꯔꯂꯥꯃꯦꯟ ꯃꯤꯈꯜꯒꯤ ꯃꯇꯨꯡꯗ ꯁꯦꯟꯇ꯭ꯔꯦꯜ ꯇꯤꯝ ꯀꯌꯥ ꯊꯥꯔꯛꯈ꯭ꯔꯕ ꯀꯔꯤꯒꯤꯗꯃꯛꯇ ꯅꯣꯔꯠ ꯏꯁꯇꯔꯟ ꯁ꯭ꯇꯦꯠ ꯑꯁꯤꯗꯅ ꯊꯥꯗ꯭ꯔꯤꯕꯅꯣ ꯍꯪꯈꯤ꯫ ꯋꯥꯐꯝ ꯑꯁꯤ ꯀꯣꯜꯀꯇꯥꯗ ꯄꯥꯡꯊꯣꯛꯈꯤꯕ ꯇ꯭ꯔꯤꯅꯥꯃꯨꯜ ꯀꯣꯡꯒ꯭ꯔꯦꯁꯀꯤ ꯑꯦꯅꯨꯋꯦꯜ ꯃꯥꯔꯇꯤꯌꯔꯁ ꯗꯦꯒꯤ ꯔꯦꯂꯤ ꯑꯃꯗ ꯋꯥ ꯉꯥꯡꯂꯗꯨꯅ ꯃꯍꯥꯛꯅ ꯐꯣꯡꯗꯣꯛꯈꯤꯕꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ, ꯑꯩꯈꯣꯏꯒꯤ ꯁꯦꯟꯃꯤꯠꯂꯣꯟ ꯁꯣꯜꯂꯛꯇꯅꯕ ꯑꯃꯨꯛ ꯍꯟꯅ ꯀꯩꯊꯦꯜ ꯊꯤꯡꯗꯕ ꯑꯃꯗꯤ ꯕꯟ ꯇꯧꯗꯅꯕ ꯋꯥꯔꯦꯞꯅꯈ꯭ꯔꯦ꯫ CN ꯀꯨꯀꯤꯅ ꯆꯠꯊꯔꯛꯂꯤꯕ ꯅꯥꯔꯀꯣ ꯇꯦꯔꯣꯔꯤꯖꯝꯒꯤ ꯂꯥꯟ ꯑꯁꯤꯅ ꯃꯔꯝ ꯑꯣꯏꯔꯒ ꯑꯔꯨꯕ ꯐꯤꯕꯝ ꯑꯃ ꯃꯥꯌꯣꯛꯅꯔꯤꯉꯩ ꯑꯁꯤꯗ ꯀꯩꯊꯦꯜ ꯊꯤꯡꯗꯨꯅ ꯕꯟ ꯇꯧꯗꯨꯅ ꯁꯣꯛꯂꯕ ꯁꯦꯟꯃꯤꯠꯂꯣꯟꯒꯤ ꯐꯤꯕꯝ ꯑꯁꯤꯕꯨ ꯍꯦꯟꯅ ꯁꯣꯛꯆꯤꯟꯅꯅꯕ ꯊꯕꯛ ꯇꯧꯕ ꯍꯥꯏꯕꯁꯤ ꯑꯩꯈꯣꯏ ꯏꯁꯥꯅ ꯏꯁꯥꯕꯨ ꯍꯦꯟꯅ ꯄꯥꯡꯒꯜ ꯁꯣꯟꯊꯍꯟꯕ ꯇꯧꯒꯅꯤ꯫ ꯂꯥꯟ ꯑꯁꯤ ꯃꯥꯏꯊꯤꯅꯕ ꯊꯧꯑꯣꯡꯅꯤ꯫ ꯃꯔꯝ ꯑꯗꯨꯅ ꯑꯃꯨꯛ ꯍꯟꯅ ꯀꯩꯊꯦꯜ ꯊꯤꯡꯗꯕ ꯑꯃꯗꯤ ꯕꯟꯅꯆꯤꯡꯕ ꯇꯧꯗꯅꯕ ꯋꯥꯔꯦꯞ ꯂꯧꯈ꯭ꯔꯦ ꯍꯥꯏꯅ ꯀꯣꯀꯣꯃꯤꯒꯤ ꯃꯤꯗꯤꯌꯥ ꯀꯣꯑꯣꯔꯗꯤꯅꯦꯇꯔ ꯖꯤꯇꯦꯟꯗ꯭ꯔ ꯅꯤꯉꯣꯝꯕꯝꯒꯤ ꯆꯦꯔꯣꯜ ꯑꯃꯅ ꯐꯣꯡꯗꯣꯔꯛꯂꯤ꯫ ꯋꯥꯔꯦꯞ ꯑꯁꯤ ꯉꯁꯤ Coordinating Committee on Manipur Integrity, ꯀꯣꯀꯣꯃꯤꯅ ꯁꯤꯟꯗꯨꯅ ꯆꯤꯟ ꯀꯨꯀꯤ ꯅꯥꯔꯀꯣ ꯇꯦꯔꯣꯔꯤꯁꯁꯤꯡꯅ ꯂꯩꯕꯥꯛ ꯑꯁꯤꯗ ꯂꯥꯟꯗꯥꯔꯛꯄꯗꯒꯤ ꯏꯔꯩꯄꯥꯛ ꯑꯁꯤꯕꯨ ꯉꯥꯛꯊꯣꯛꯅꯕꯒꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕꯁꯤꯡꯗ ꯏꯀꯥꯏ ꯈꯨꯝꯅꯕ ꯑꯃꯗꯤ ꯃꯤꯌꯥꯝꯒꯤ ꯑꯣꯏꯕ ꯃꯤꯐꯝ ꯑꯃ ꯈ꯭ꯋꯥꯏꯔꯝꯕꯟ ꯏꯃꯥ ꯀꯩꯊꯦꯜꯗ ꯐꯝꯗꯨꯅ ꯌꯥꯝꯅ ꯀꯨꯞꯅ ꯈꯟꯅ ꯅꯩꯅꯔꯕ ꯃꯇꯨꯡꯗ ꯂꯧꯈꯤꯕꯅꯤ꯫ ꯃꯤꯐꯝ ꯑꯗꯨꯗ ꯉꯁꯤ ꯃꯅꯤꯄꯨꯔ ꯃꯤꯌꯥꯝꯅ ꯏꯃꯤꯒ꯭ꯔꯦꯟꯠ ꯆꯤꯟ ꯀꯨꯀꯤ ꯅꯥꯔꯀꯣ ꯇꯦꯔꯣꯔꯤꯁ ꯑꯦꯒ꯭ꯔꯦꯁꯔꯁꯤꯡꯒ ꯊꯦꯡꯅꯔꯤꯕ ꯂꯥꯟ ꯑꯁꯤꯗ ꯏꯃꯤꯒ꯭ꯔꯦꯟꯠ ꯆꯤꯟ ꯀꯨꯀꯤ ꯅꯥꯔꯀꯣ ꯇꯦꯔꯣꯔꯤꯁ ꯑꯦꯒ꯭ꯔꯦꯁꯔꯁꯤꯡꯕꯨ ꯃꯄꯨꯡ ꯐꯥꯅ ꯃꯥꯏꯊꯤꯕ ꯄꯤꯕ ꯉꯝꯅꯕꯒꯤꯗꯃꯛ ꯂꯩꯕꯥꯛ ꯃꯤꯌꯥꯝ ꯑꯃꯠꯇ ꯑꯣꯏꯅ ꯄꯨꯟꯁꯤꯟꯗꯨꯅ ꯑꯄꯨꯟꯕꯒꯤ ꯂꯥꯂꯣꯡ ꯑꯃꯒꯤ ꯃꯈꯥꯗ ꯂꯥꯟꯊꯦꯡꯃꯤꯟꯅꯕ꯫ ꯂꯥꯟ ꯑꯁꯤ ꯃꯅꯤꯄꯨꯔ ꯃꯤꯌꯥꯝ ꯑꯃꯗꯤ ꯏꯃꯤꯒ꯭ꯔꯦꯟꯠ ꯆꯤꯟ ꯀꯨꯀꯤ ꯅꯥꯔꯀꯣ ꯇꯦꯔꯣꯔꯤꯁ ꯑꯦꯒ꯭ꯔꯦꯁꯔꯁꯤꯡꯒꯤ ꯃꯔꯛꯇ ꯁꯣꯛꯅꯕ ꯂꯥꯟ ꯑꯣꯏꯕꯅ ꯑꯩꯈꯣꯏ ꯃꯁꯦꯜ ꯑꯣꯟꯁꯤꯟꯅꯕ ꯈꯨꯗꯛꯇꯒꯤ ꯇꯣꯛꯄ, ꯃꯅꯤꯄꯨꯔꯗ ꯇꯣꯈꯥꯏꯕ ꯂꯩꯉꯥꯛ ꯃꯈꯜ ꯑꯃꯠꯇ ꯁꯦꯝꯕ ꯌꯥꯔꯣꯏ ꯍꯥꯏꯅ ꯂꯩꯉꯥꯛꯇ ꯑꯀꯟꯕ ꯁꯥꯐꯨ ꯄꯤꯕ ꯑꯃꯗꯤ ꯃꯁꯤꯒꯤ ꯃꯥꯌꯣꯛꯇ ꯆꯞ ꯌꯨꯡꯅ ꯂꯦꯞꯄ ꯍꯥꯏꯅ ꯌꯥꯅꯈꯤ꯫ ꯂꯣꯏꯅꯅ ꯃꯄꯥꯟꯗꯒꯤ ꯆꯪꯁꯤꯜꯂꯛꯄ ꯆꯤꯟ ꯀꯨꯀꯤꯅ ꯄꯥꯡꯊꯣꯛꯄ ꯅꯥꯔꯀꯣ ꯇꯦꯔꯣꯔꯤꯖꯝ ꯃꯔꯨ ꯐꯪꯅ ꯃꯨꯊꯠꯄ ꯑꯃꯗꯤ ꯃꯁꯤꯅ ꯄꯨꯔꯛꯄ ꯑꯃꯁꯨꯡ ꯇꯨꯡꯗ ꯊꯣꯛꯍꯜꯂꯛꯄ ꯌꯥꯕ ꯈꯨꯗꯣꯡꯊꯤꯕ ꯃꯈꯜ ꯈꯨꯗꯤꯡꯃꯛ ꯍꯟꯕ ꯂꯩꯇꯅ ꯊꯦꯡꯅꯕ, ꯅꯥꯔꯀꯣ ꯇꯦꯔꯣꯔꯤꯖꯝꯅ ꯊꯣꯛꯍꯜꯂꯛꯄ ꯑꯩꯈꯣꯏꯒꯤ ꯃꯍꯥꯝ ꯇꯥꯔꯕ ꯏꯀꯣꯂꯣꯖꯤ ꯏꯟꯚꯥꯏꯔꯟꯃꯦꯟꯠ ꯑꯁꯤ ꯏꯄꯥ ꯏꯄꯨꯅ ꯇꯧꯕꯒꯨꯝꯅ ꯎꯃꯪ ꯋꯥꯃꯪ ꯌꯣꯛꯈꯠꯂꯒ ꯑꯃꯨꯛ ꯍꯟꯅ ꯍꯤꯡꯒꯠꯍꯟꯕ, ꯑꯀꯛꯅꯕ ꯆꯍꯤ ꯏꯪ 1951ꯗꯒꯤꯅ ꯏꯪ 1961 ꯑꯃꯅ ꯋꯥꯔꯦꯞꯐꯝ ꯇꯥꯡꯀꯛ ꯑꯣꯏꯔꯒ ꯃꯅꯤꯄꯨꯔꯒꯤ ꯁꯥꯏꯟꯇꯤꯐꯤꯛ ꯑꯣꯏꯕ NRC ꯑꯃ ꯁꯦꯝꯅꯕ ꯏꯟꯗꯤꯌꯥ ꯑꯃꯁꯨꯡ ꯃꯅꯤꯄꯨꯔ ꯒꯣꯚꯔꯟꯃꯦꯟꯠꯇ ꯇꯛꯁꯤꯟꯕ, ꯃꯌꯨꯝ ꯃꯀꯩꯗꯒꯤ ꯂꯥꯟꯖꯦꯜꯂꯛꯈ꯭ꯔꯕ ꯃꯤꯆꯝ ꯃꯤꯌꯥꯝꯕꯨ ꯍꯥꯟꯅꯒꯤ ꯂꯩꯐꯝꯗ ꯂꯩꯍꯟꯅꯅꯕ ꯊꯧꯔꯥꯡ ꯇꯧꯅꯕ ꯒꯣꯚꯔꯟꯃꯦꯟꯠꯇ ꯇꯛꯁꯤꯟꯕꯅꯆꯤꯡꯕꯅꯤ꯫ ꯅꯥꯔꯀꯣ ꯇꯦꯔꯣꯔꯤꯖꯝꯒꯤ ꯃꯥꯌꯣꯛꯇ ꯂꯥꯟꯊꯦꯡꯅꯔꯤꯕ ꯏꯔꯩꯆꯥꯁꯤꯡ ꯃꯤꯇꯩꯒꯤ ꯈꯨꯟꯅꯥꯏ ꯂꯣꯟꯆꯠꯇ ꯅꯨꯡꯅꯥꯡꯕ ꯑꯔꯥꯟꯕ ꯁꯥꯖꯠ ꯑꯃꯠꯇ ꯆꯠꯇꯅꯕ ꯑꯃꯁꯨꯡ ꯃꯤꯅꯁꯨ ꯂꯥꯏꯅꯁꯨ ꯌꯥꯕ ꯂꯤꯆꯠ ꯆꯠꯄ, ꯏꯄꯥ ꯏꯄꯨꯅ ꯊꯝꯕꯤꯔꯝꯕ ꯆꯥꯏꯅꯔꯣꯜ ꯄꯨꯌꯥꯗ ꯍꯥꯏꯔꯝꯕ ꯀꯥꯡꯂꯣꯟ ꯑꯗꯨ ꯆꯦꯠꯅ ꯉꯥꯛꯅꯕ, ꯄꯥꯎꯖꯦꯜ ꯆꯟꯃꯤꯟꯅꯕ, ꯑꯩꯈꯣꯏꯒꯤ ꯁꯦꯟꯃꯤꯠꯂꯣꯟ ꯍꯦꯟꯅ ꯐꯒꯠꯍꯟꯅꯕ ꯊꯕꯛ ꯀꯟꯕ, ꯂꯤꯆꯠ ꯁꯥꯒꯠꯄ, ꯂꯣꯏꯅꯅ ꯍꯥꯡꯗꯨꯅ ꯂꯩꯔꯤꯕ ꯂꯧꯕꯨꯛꯁꯤꯡ ꯃꯇꯝ ꯆꯨꯞꯄ ꯁꯪꯍꯟꯗꯨꯅ ꯂꯩꯍꯟꯅꯅꯕ ꯃꯊꯧ ꯇꯥꯕ ꯃꯆꯥꯛꯁꯤꯡ ꯊꯧꯔꯥꯡ ꯇꯧꯅꯕ ꯂꯩꯉꯥꯛꯇ ꯇꯛꯁꯤꯟꯕ ꯑꯃꯗꯤ ꯊꯣꯛꯂꯤꯕ ꯋꯥꯊꯣꯛ ꯑꯁꯤꯒꯤ ꯇꯨꯡ ꯀꯣꯏꯕ ꯋꯥꯔꯣꯏꯁꯤꯟ ꯑꯃ ꯄꯨꯔꯛꯅꯕꯒꯤꯗꯃꯛ ꯑꯦꯁꯦꯝꯕ꯭ꯂꯤ ꯃꯤꯐꯝꯒꯤ ꯑꯈꯟꯅꯕ ꯃꯤꯐꯝ ꯑꯊꯨꯕꯗ ꯐꯝꯂꯒ ꯑꯆꯦꯠꯄ ꯋꯥꯔꯦꯞ ꯂꯧꯗꯨꯅ ꯏꯟꯗꯤꯌꯥ ꯒꯣꯚꯔꯟꯃꯦꯟꯠꯇ ꯑꯃꯨꯛ ꯍꯟꯅ ꯇꯛꯁꯤꯟꯕ ꯋꯥꯔꯦꯞꯁꯤꯡ ꯂꯧꯈꯤ ꯍꯥꯏꯔꯤ ꯍꯥꯏꯅꯁꯨ ꯄꯥꯎꯁꯤꯅ ꯃꯈꯥ ꯇꯥꯅꯁꯨ ꯄꯜꯂꯛꯂꯤ꯫ ꯃꯈꯥ ꯆꯠꯊꯔꯛꯄ ꯑꯣꯏꯅ ꯄꯣꯛꯅꯐꯝ ꯄꯥꯎꯆꯦꯗꯒꯤ ꯑꯇꯣꯞꯄ ꯄꯥꯎ ꯑꯃꯅ, ꯃꯥꯡꯈꯤꯕ ꯑꯅꯤ ꯊꯤꯗꯣꯛꯅꯕ ꯃꯤꯔꯥꯕꯥꯏꯅ ꯒꯣꯚꯔꯅꯔꯗ ꯇꯛꯁꯤꯟꯈ꯭ꯔꯦ꯫ ꯃꯇꯝ ꯁꯥꯡꯅ ꯊꯤꯕ ꯈꯪꯗꯅ ꯂꯩꯔꯤꯕ ꯑꯉꯥꯡ ꯑꯅꯤ ꯇꯥꯛꯌꯦꯜ ꯀꯣꯂꯣꯝ ꯂꯩꯀꯥꯏꯗꯒꯤ ꯍꯤꯖꯝ ꯍꯦꯝꯖꯤꯠ ꯑꯃꯁꯨꯡ ꯇꯦꯔꯥ ꯇꯣꯡꯕ꯭ꯔꯨꯝ ꯂꯩꯀꯥꯏꯗꯒꯤ ꯂꯨꯋꯥꯡꯕꯤ ꯂꯤꯡꯊꯣꯏꯉꯥꯝꯕꯤ ꯍꯤꯖꯝꯕꯨ ꯊꯤꯗꯣꯛꯅꯕ ꯍꯣꯠꯅꯕꯗ ꯃꯅꯤꯄꯨꯔꯒꯤ ꯒꯣꯚꯔꯅꯔꯅ ꯃꯔꯤ ꯂꯩꯅꯕ ꯑꯣꯊꯣꯔꯤꯇꯤꯗ ꯑꯀꯟꯕ ꯄꯥꯎꯇꯥꯛ ꯄꯤꯕꯤꯌꯨ ꯍꯥꯏꯅ ꯑꯦꯛꯁ MLA AK Mirabai ꯗꯦꯕꯤꯅ ꯃꯅꯤꯄꯨꯔꯒꯤ ꯒꯣꯚꯔꯅꯔ ꯑꯅꯨꯁꯨꯏꯌꯥ ꯎꯏꯀꯦ ꯎꯅꯕꯗ ꯇꯛꯁꯤꯟꯈ꯭ꯔꯦ꯫ ꯀꯗꯥꯒꯤꯁꯨ ꯄꯦꯟꯗꯕ ꯑꯃꯗꯤ ꯀꯟꯗꯦꯝ ꯇꯧ꯫ ꯑꯗꯨꯕꯨ ꯊꯣꯛꯂꯤꯕ ꯏꯔꯥꯡ ꯑꯁꯤꯗ ꯁꯣꯛꯂꯤꯕ ꯑꯁꯤ ꯀꯥꯡꯂꯨꯞ ꯑꯃꯈꯛꯇꯒꯤ ꯅꯨꯄꯤ ꯈꯛꯇ ꯅꯠꯇꯦ, ꯀꯥꯡꯂꯨꯞ ꯑꯅꯤꯃꯛꯀꯤ ꯅꯨꯄꯤꯁꯤꯡꯅꯤ ꯍꯥꯏꯕ ꯋꯥꯐꯝ ꯒꯣꯚꯔꯅꯔꯗ ꯊꯝꯂꯝꯈꯤ꯫ ꯊꯣꯛꯂꯤꯕ ꯏꯔꯥꯡ ꯑꯁꯤ ꯃꯦ 3ꯗ ꯆꯨꯔꯆꯥꯟꯄꯨꯔ ꯑꯃꯁꯨꯡ ꯃꯁꯤꯒꯤ ꯑꯀꯣꯏꯕꯗ ꯂꯩꯕ ꯃꯐꯝꯁꯤꯡꯗꯒꯤ ꯍꯧꯔꯛꯈꯤꯕꯅꯤ꯫ ꯆꯨꯔꯆꯥꯟꯄꯨꯔꯗ ꯂꯩꯔꯤꯕ ꯃꯩꯇꯩ ꯅꯨꯄꯤꯁꯤꯡꯅ ꯍꯧꯈꯤꯕ ꯃꯦ 3 ꯑꯃꯁꯨꯡ 4ꯗ ꯊꯦꯡꯅꯈꯤꯕ ꯑꯋꯥꯕꯁꯤꯡ ꯑꯗꯨ ꯋꯥꯔꯤ ꯑꯣꯏꯅ ꯂꯤꯕꯗ ꯑꯀꯤꯕꯒꯤ ꯃꯁꯛꯅꯤ꯫ ꯃꯁꯤꯒꯤ ꯃꯊꯛꯇ ꯁꯦꯔꯧꯗ ꯂꯩꯕ ꯃꯩꯇꯩ ꯈꯨꯜ ꯃꯩ ꯊꯥꯕꯗ ꯃꯩꯇꯩ ꯅꯨꯄꯤ ꯑꯃꯗꯤ ꯄꯤꯛꯂꯤꯕ ꯑꯉꯥꯡ ꯑꯃ ꯄꯨꯟꯅ ꯃꯩ ꯊꯥꯗꯨꯅ ꯍꯥꯠꯈ꯭ꯔꯕꯅꯤ꯫ ꯍꯧꯖꯤꯛ ꯄꯁꯨ ACꯗꯒꯤ ꯅꯨꯄꯥ ꯃꯆꯥ ꯑꯃꯒ ꯅꯨꯄꯤ ꯃꯆꯥ ꯑꯃꯒ ꯊꯤꯕ ꯈꯪꯗꯅ ꯂꯩꯔꯤꯕꯁꯤ ꯀꯨꯀꯤ ꯈꯨꯜ ꯑꯃꯗ ꯑꯔꯣꯏꯕ ꯑꯣꯏꯅ ꯇꯦꯂꯤꯐꯣꯟ ꯇ꯭ꯔꯦꯛ ꯇꯧꯕꯗ ꯐꯪꯉꯤ꯫ ꯃꯁꯤꯅ ꯃꯔꯝ ꯑꯣꯏꯔꯒ ꯍꯥꯏꯔꯤꯕ ꯑꯉꯥꯡ ꯑꯅꯤ ꯑꯁꯤ ꯀꯨꯀꯤ ꯀꯝꯃꯨꯅꯤꯇꯤꯅ ꯐꯥꯔꯒ ꯃꯥꯡꯍꯟꯈ꯭ꯔꯕ꯭ꯔꯥ ꯍꯥꯏꯕꯁꯤ ꯆꯤꯡꯅꯕ ꯄꯣꯛꯏ꯫ ꯃꯔꯝ ꯑꯗꯨꯅ ꯒꯣꯚꯔꯅꯔꯒꯤ ꯃꯥꯏꯀꯩꯗꯒꯤ ꯑꯊꯨꯕ ꯃꯇꯝꯗ ꯑꯉꯥꯡꯁꯤꯡ ꯑꯁꯤ ꯊꯤꯗꯣꯛꯅꯕ ꯍꯣꯠꯅꯕꯗ ꯃꯔꯤ ꯂꯩꯅꯕ ꯑꯣꯊꯣꯔꯤꯇꯤꯗ ꯑꯀꯟꯕ ꯄꯥꯎꯇꯥꯛ ꯄꯤꯕꯤꯌꯨ ꯍꯥꯏꯕ ꯋꯥꯐꯝ ꯊꯝꯈꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, IGPꯒꯤ ꯒꯥꯔꯤ ꯃꯩ ꯊꯥꯈꯤꯕꯗ ꯆꯦꯟꯅꯕ 21 ꯖꯦꯜꯗ ꯊꯥꯖꯤꯟꯈ꯭ꯔꯦ꯫ ꯃꯅꯤꯄꯨꯔ ꯄꯨꯂꯤꯁꯀꯤ ꯏꯟꯁꯄꯦꯛꯇꯔ ꯖꯦꯅꯔꯦꯜ ꯏꯟꯇꯦꯂꯤꯖꯦꯟꯁ K ꯀꯕꯤꯕꯀꯤ ꯀꯥꯔ ꯃꯩ ꯊꯥꯕꯗ ꯆꯦꯟꯅꯕ ꯅꯨꯄꯥ 21 ꯉꯁꯤ ꯀꯣꯔꯠꯅ ꯖꯨꯗꯤꯁꯤꯌꯦꯜ ꯔꯤꯃꯥꯟ ꯄꯤꯕꯗꯒꯤ ꯖꯦꯜꯗ ꯊꯥꯖꯤꯟꯈ꯭ꯔꯦ꯫ ꯑꯇꯣꯞꯄ ꯃꯉꯥꯅ ꯕꯦꯜꯗ ꯊꯥꯗꯣꯛꯈ꯭ꯔꯦ ꯍꯥꯏꯔꯤ꯫ ꯊꯥ ꯑꯁꯤꯒꯤ 19ꯒꯤ ꯅꯨꯃꯤꯗꯥꯡ ꯄꯨꯡ 9:30ꯔꯣꯝ ꯇꯥꯕꯗ ꯀ꯭ꯋꯥꯀꯩꯊꯦꯜꯗ ꯊꯣꯛꯈꯤꯕ ꯊꯧꯗꯣꯛ ꯑꯃꯅ ꯃꯅꯤꯄꯨꯔ ꯄꯨꯂꯤꯁꯀꯤ IGP intelligence K ꯀꯕꯤꯕ IPS car ꯏꯔꯥꯡ ꯍꯧꯕꯁꯤꯡꯅ ꯃꯩ ꯊꯥꯗꯣꯛꯈꯤꯕ ꯊꯧꯗꯣꯛꯀ ꯃꯔꯤ ꯂꯩꯅꯅ ꯄꯨꯂꯤꯁꯅ ꯐꯥꯔꯕ ꯅꯨꯄꯥ 30ꯒꯤ ꯃꯅꯨꯡꯗ ꯆꯍꯤ ꯁꯨꯗꯕꯗꯒꯤ ꯅꯨꯄꯥ ꯃꯆꯥ ꯃꯔꯤ ꯕꯦꯜꯗ ꯊꯥꯗꯣꯛꯈ꯭ꯔꯕ ꯃꯇꯨꯡ ꯑꯇꯣꯞꯄ 26ꯄꯨ ꯉꯁꯤ ꯀꯣꯔꯠꯇ ꯖꯨꯗꯤꯁꯤꯌꯦꯜ ꯔꯤꯃꯥꯟ ꯄꯤꯕꯤꯅꯕ ꯏꯝꯐꯥꯜ ꯋꯦꯁ ꯗꯤꯁꯇ꯭ꯔꯤꯛ ꯄꯨꯂꯤꯁꯅ ꯄꯨꯊꯣꯔꯛꯈꯤ꯫ ꯄꯨꯂꯤꯁꯅ ꯐꯥꯔꯕ ꯅꯨꯄꯥ 26ꯃꯛꯅ ꯃꯈꯣꯏꯒꯤ ꯀꯥꯎꯟꯁꯤꯜꯒꯤ ꯈꯨꯠꯊꯥꯡꯗ ꯕꯦꯜ ꯑꯦꯄ꯭ꯂꯤꯀꯦꯁꯟ ꯊꯥꯔꯛꯈꯤ꯫ ꯀꯣꯔꯠꯅ ꯃꯈꯣꯏꯒꯤ ꯃꯅꯨꯡꯗ ꯃꯉꯥꯅ ꯕꯦꯜ ꯄꯤꯔꯒ 21ꯅ ꯑꯣꯒꯁ 4 ꯐꯥꯎꯕ ꯅꯨꯃꯤꯠ 15ꯅꯤ ꯖꯨꯗꯤꯁꯤꯌꯦꯜ ꯔꯤꯃꯥꯟ ꯄꯤꯈꯤ꯫ ꯀꯣꯔꯠꯅ ꯃꯈꯥ ꯇꯥꯅ ꯃꯈꯣꯏꯅ ꯊꯥꯔꯛꯈꯤꯕ ꯕꯦꯜ ꯑꯦꯄ꯭ꯂꯤꯀꯦꯁꯟ ꯑꯗꯨ ꯔꯤꯒꯨꯂꯔ ꯕꯦꯜ ꯑꯣꯏꯅ ꯂꯧꯕꯒ ꯂꯣꯏꯅꯅ ꯊꯥ ꯑꯁꯤꯒꯤ 26ꯇ ꯕꯦꯜ ꯍꯤꯌꯔꯤꯡ ꯆꯠꯊꯅꯕ ꯃꯇꯝ ꯂꯦꯞꯈꯤ ꯍꯥꯏꯔꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫